ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯀꯦꯔꯣꯂꯤꯅꯥ ꯈꯥꯏꯗꯦꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯌꯥꯝꯅ ꯅꯨꯡꯉꯥꯏꯔꯕ ꯐꯨꯡꯒꯥ ꯋꯥꯔꯤ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯆꯥꯎꯕ ꯍꯦꯟꯗꯕꯤ ꯁꯅꯥꯅꯨ꯫ ꯋꯥꯔꯤ ꯑꯁꯤꯕꯨ ꯏꯕꯤꯔꯛꯄꯤꯅ ꯖꯨꯖꯨ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯑꯗꯨꯉꯩ ꯃꯇꯝ ꯑꯃꯒꯤ ꯋꯥꯔꯤꯅꯤ꯫ ꯑꯄꯤꯛꯄ ꯈꯨꯡꯒꯪ ꯑꯃꯗ ꯃꯇꯩ ꯃꯅꯥꯎ ꯑꯃꯈꯛ ꯂꯩꯔꯝꯃꯤ꯫ ꯃꯈꯣꯏ ꯑꯅꯤꯒꯤ ꯃꯃꯤꯡꯗꯤ ꯆꯥꯎꯕ ꯑꯃꯗꯤ ꯊꯣꯏꯅꯨ ꯍꯥꯏꯅ ꯀꯧꯔꯝꯃꯤ꯫ ꯆꯥꯎꯕ ꯑꯃꯗꯤ ꯊꯣꯏꯅꯨ ꯃꯈꯣꯏ ꯑꯅꯤꯒꯤ ꯃꯆꯥꯅꯨꯄꯤ ꯑꯃꯈꯛ ꯂꯩꯖꯔꯝꯃꯤ꯫ ꯑꯃꯠꯇ ꯉꯥꯏꯕꯤ ꯃꯆꯥꯅꯨꯄꯤ ꯑꯗꯨꯕꯨ ꯃꯃꯥ ꯃꯄꯥ ꯑꯣꯏꯕ ꯃꯈꯣꯏ ꯑꯅꯤꯅ ꯌꯥꯝꯅ ꯂꯨꯅ ꯆꯥꯟꯅ ꯅꯨꯡꯁꯤꯅ ꯇꯧꯖꯔꯝꯃꯤ꯫ ꯑꯗꯨꯕꯨ ꯃꯇꯝ ꯈꯔꯒꯤ ꯃꯇꯨꯡ ꯃꯆꯥꯅꯨꯄꯤ ꯑꯗꯨ ꯂꯥꯏꯑꯣꯡ ꯈꯪꯗꯕ ꯂꯥꯏꯅꯥ ꯑꯃꯅ ꯌꯥꯝꯅ ꯀꯟꯅ ꯅꯥꯔꯝꯃꯤ꯫ ꯃꯃꯥ ꯃꯄꯥ ꯑꯣꯏꯕ ꯑꯅꯤꯅ ꯃꯆꯥꯅꯨꯄꯤꯒꯤ ꯄꯨꯟꯁꯤꯕꯨ ꯀꯟꯅꯅꯕ ꯌꯥꯝꯅ ꯀꯟꯅ ꯍꯣꯠꯅꯔꯝꯃꯤ꯫ ꯑꯗꯨꯕꯨ ꯂꯥꯏꯕꯛ ꯊꯤꯕꯅ ꯃꯈꯣꯏꯒꯤ ꯑꯃꯠꯇ ꯌꯥꯎꯖꯕꯤ ꯃꯆꯥꯅꯨꯄꯤ ꯑꯗꯨ ꯇꯥꯏꯕꯪꯄꯥꯜ ꯊꯥꯗꯣꯛꯈꯤ꯫ ꯃꯆꯥ ꯂꯩꯇ꯭ꯔꯕꯗ ꯃꯃꯥ ꯃꯄꯥ ꯑꯣꯏꯕ ꯑꯅꯤꯗꯨ ꯊꯋꯥꯏ ꯌꯥꯝꯅ ꯋꯥꯔꯝꯃꯤ꯫ ꯅꯣꯡꯃ ꯅꯨꯃꯤꯠ ꯑꯃꯈꯛꯅꯤ, ꯆꯥꯎꯕ ꯑꯃꯗꯤ ꯊꯣꯏꯅꯨꯒꯤ ꯃꯌꯨꯝꯗ ꯃꯥꯏꯕꯤ ꯑꯃꯈꯛ ꯑꯉꯥꯡ ꯃꯆꯥ ꯑꯃ ꯄꯝꯗꯨꯅ ꯍꯨꯔꯥꯟ ꯈꯣꯡꯊꯥꯡ ꯊꯥꯡꯗꯨꯅ ꯂꯥꯛꯂꯝꯃꯤ꯫ ꯏꯃꯨꯡꯗ ꯆꯥꯎꯕꯒ ꯊꯣꯏꯅꯨꯒꯅ ꯋꯥꯔꯤ ꯁꯥꯟꯅꯔꯤꯕ ꯑꯗꯨ ꯇꯥꯕꯗ ꯃꯥꯏꯕꯤ ꯑꯗꯨꯅ ꯌꯨꯝꯒꯤ ꯊꯣꯡꯅꯥꯎꯗꯒꯤ ꯇꯨꯃꯤꯟꯅ ꯃꯥꯅ ꯄꯝꯂꯛꯂꯤꯕ ꯑꯉꯥꯡ ꯑꯗꯨ ꯏꯃꯨꯡꯗ ꯂꯪꯁꯤꯜꯂꯝꯃꯤ꯫ ꯑꯗꯨꯒ ꯃꯥꯗꯤ ꯃꯊꯨꯟ ꯊꯥꯡꯒꯠꯇꯨꯅ ꯍꯣꯠꯇꯨꯅ ꯆꯦꯟꯈꯤꯔꯝꯃꯤ꯫ ꯆꯥꯎꯕꯅ, "ꯍꯁ! ꯀꯔꯤꯅꯣ ꯑꯩꯈꯣꯏ ꯏꯃꯨꯡꯗ ꯂꯪꯁꯤꯜꯂꯛꯂꯤꯕꯁꯦ? ꯃꯣꯏ ꯄꯥꯕꯨꯡ, ꯁꯤꯗꯤ ꯑꯉꯥꯡ ꯃꯆꯥꯅꯤ꯫ ꯇꯨ, ꯌꯦꯡꯉꯣ, ꯑꯉꯥꯡꯅꯤ꯫" ꯄꯤꯛꯇ꯭ꯔꯨ ꯄꯤꯛꯄ ꯑꯉꯥꯡ ꯃꯆꯥ ꯑꯗꯨꯅ ꯍꯥꯏꯔꯛꯂꯝꯃꯤ, "ꯑꯩꯕꯨ ꯀꯅꯥꯅ ꯑꯉꯥꯡꯅꯤ ꯍꯥꯏꯔꯤꯅꯣ? ꯑꯩ ꯑꯉꯥꯡ ꯅꯠꯇ꯭ꯔꯦ꯫" ꯑꯁꯤ ꯍꯥꯏꯗꯨꯅ ꯑꯉꯥꯡ ꯑꯗꯨ ꯐꯨꯛ ꯍꯧꯒꯠꯇꯨꯅ ꯆꯥꯎꯕ ꯑꯃꯗꯤ ꯊꯣꯏꯅꯨꯒꯤ ꯃꯅꯥꯛꯇ ꯂꯥꯛꯇꯨꯅ ꯑꯁꯨꯝꯅ ꯑꯃꯨꯛ ꯍꯥꯏꯔꯛꯂꯝꯃꯤ, "ꯍꯥꯏꯌꯨ, ꯅꯈꯣꯏꯅ ꯁꯦꯜ ꯀꯌꯥ ꯄꯤꯔꯒ ꯑꯩꯁꯦ ꯃꯥꯏꯕꯤ ꯑꯗꯨꯗꯒꯤ ꯂꯩꯍꯧꯔꯤꯅꯣ?" "ꯀꯔꯤꯅꯣ ꯅꯪꯅ ꯍꯥꯏꯔꯤꯕ ꯑꯗꯨꯕꯣ? ꯑꯩꯈꯣꯏꯅ ꯅꯪꯕꯨ ꯁꯦꯜ ꯄꯤꯔꯒ ꯂꯩꯕ ꯅꯠꯇꯦꯅꯦ꯫ ꯅꯪ ꯅꯁꯥꯅ ꯊꯣꯡꯅꯥꯎ ꯑꯁꯤꯗꯒꯤ ꯑꯩꯈꯣꯏ ꯌꯨꯝꯗ ꯆꯪꯖꯔꯛꯄ ꯅꯠꯇ꯭ꯔꯣ?" "ꯀꯩꯅꯣ ꯍꯥꯏꯁꯤꯕꯣ? ꯑꯗꯨꯒꯤ ꯃꯥꯏꯕꯤ ꯇꯧꯉꯝꯕꯤ ꯑꯗꯨꯅ ꯑꯩꯕꯨ ꯂꯦꯝꯅ ꯅꯈꯣꯏꯗ ꯄꯤꯔꯛꯂꯤꯕ? ꯊꯥꯖꯈꯤꯗ꯭ꯔꯦꯗ꯫" ꯑꯉꯥꯡ ꯑꯗꯨꯅ ꯃꯥꯒꯤ ꯋꯥꯔꯤ ꯄꯨꯝꯕ ꯆꯥꯎꯕ ꯑꯃꯗꯤ ꯀꯨꯁꯨꯝꯗ ꯂꯤꯊꯣꯛꯂꯝꯃꯤ꯫ ꯃꯥꯒꯤ ꯃꯃꯤꯡ ꯁꯅꯥꯅꯨ ꯍꯥꯏꯅ ꯀꯧꯔꯝꯃꯤ꯫ ꯃꯍꯥꯛ ꯑꯁꯤ ꯇꯒꯠ ꯇꯒꯠ ꯇꯦꯛꯂꯤꯕ ꯅꯍꯥ ꯑꯣꯏꯔꯤꯕꯤ ꯂꯩꯁꯥꯕꯤ ꯑꯃꯅꯤ꯫ ꯑꯗꯨꯕꯨ ꯄꯣꯛꯂꯛꯄꯗꯒꯤ ꯍꯧꯅ ꯑꯁꯨꯝꯅ ꯄꯤꯛꯇ꯭ꯔꯨ ꯄꯤꯛꯅ ꯄꯣꯛꯂꯛꯄ ꯑꯗꯨꯅ ꯍꯧꯖꯤꯛ ꯐꯥꯎꯕ ꯆꯥꯎꯕ ꯍꯦꯟꯗꯅ ꯂꯩꯔꯝꯃꯤ꯫ ꯃꯥꯅ ꯌꯥꯝꯅ ꯑꯉꯥꯡ ꯑꯣꯏꯔꯤꯉꯩ ꯃꯇꯝ ꯑꯗꯨꯗ ꯃꯥꯕꯨ ꯄꯣꯛꯄ ꯃꯃꯥ ꯃꯄꯥ ꯑꯅꯤꯅ ꯃꯥꯕꯨ ꯌꯣꯛꯄ ꯉꯝꯖꯔꯔꯣꯏ ꯍꯥꯏꯅ ꯍꯨꯟꯗꯣꯛꯄꯤꯔꯛꯈꯤ꯫ ꯃꯇꯝ ꯑꯗꯨꯗ ꯃꯍꯥꯛꯄꯨ ꯃꯆꯥ ꯌꯥꯎꯖꯗꯕ ꯃꯇꯩ ꯃꯅꯥꯎ ꯑꯃꯅ ꯌꯣꯛꯂꯛꯈꯤ꯫ ꯃꯥꯅ ꯆꯥꯎꯕ ꯁꯨꯡꯍꯦꯟ ꯍꯦꯜꯂꯛꯇꯕ ꯑꯗꯨꯗ ꯃꯇꯩ ꯃꯅꯥꯎ ꯑꯗꯨꯅ ꯃꯥꯕꯨ ꯃꯥꯏꯕꯤ ꯑꯃꯗ ꯌꯣꯟꯊꯣꯛꯂꯝꯃꯤ꯫ ꯃꯥꯏꯕꯤ ꯑꯗꯨꯒꯤ ꯃꯅꯥꯛꯇ ꯐꯅ ꯀꯨꯏꯅ ꯁꯅꯥꯅꯨ ꯂꯩꯔꯝꯃꯤ꯫ ꯃꯥꯏꯕꯤ ꯑꯗꯨꯒꯤ ꯁꯦꯕꯥ ꯇꯧꯗꯨꯅ, ꯃꯇꯦꯡ ꯄꯥꯡꯗꯨꯅ, ꯏꯁꯝ ꯁꯝꯅ ꯍꯥꯏꯔꯕꯗ ꯃꯥꯏꯕꯤ ꯑꯗꯨꯒꯤ ꯃꯤꯅꯥꯏ ꯑꯣꯏꯗꯨꯅ ꯁꯅꯥꯅꯨ ꯂꯩꯔꯝꯃꯤ꯫ ꯑꯗꯨꯕꯨ ꯑꯋꯥꯡꯕꯗ ꯂꯩꯕ ꯄꯣꯠꯆꯩ ꯂꯥꯝꯕ ꯐꯪꯗꯦ ꯍꯥꯏꯗꯨꯅ ꯁꯅꯥꯅꯨꯕꯨ ꯃꯥꯏꯕꯤ ꯑꯗꯨꯅ ꯑꯃꯨꯛ ꯌꯣꯟꯊꯣꯛꯂꯝꯃꯤ꯫ ꯍꯟꯗꯛꯅ ꯑꯃꯨꯛ ꯁꯦꯜ ꯄꯥꯏꯕ ꯃꯇꯩ ꯃꯅꯥꯎ ꯑꯃꯅ ꯁꯅꯥꯅꯨꯕꯨ ꯃꯈꯣꯏꯒꯤ ꯃꯆꯥꯒꯤ ꯁꯥꯟꯅꯄꯣꯠ ꯑꯣꯏꯅꯅꯕ ꯊꯝꯂꯝꯃꯤ꯫ ꯍꯟꯗꯛ ꯁꯅꯥꯅꯨꯅ ꯂꯩꯔꯨꯕ ꯏꯃꯨꯡ ꯑꯗꯨꯗꯤ ꯈꯔ ꯆꯦꯛꯁꯤꯟꯗꯕ ꯏꯃꯨꯡꯅꯤ꯫ ꯑꯗꯨꯅ ꯁꯅꯥꯅꯨꯗꯨ ꯌꯨꯝ ꯑꯗꯨꯗꯒꯤ ꯇꯨꯃꯤꯟꯅ ꯅꯥꯟꯊꯣꯛꯇꯨꯅ ꯆꯦꯜꯂꯛꯂꯝꯃꯤ꯫ ꯁꯅꯥꯅꯨꯅ ꯁꯦꯜ ꯄꯥꯏꯕ ꯏꯃꯨꯡ ꯑꯗꯨꯗꯒꯤ ꯅꯥꯟꯊꯣꯔꯛꯄꯗ ꯂꯝꯕꯤꯗ ꯃꯥꯏꯕꯤ ꯑꯃꯒ ꯊꯦꯡꯅꯔꯝꯃꯤ꯫ ꯃꯥꯏꯕꯤ ꯑꯗꯨꯅ ꯃꯥꯕꯨ ꯃꯈꯣꯏꯒꯤ ꯂꯝꯗꯝ ꯑꯗꯨꯒꯤ ꯅꯤꯡꯊꯧ ꯃꯅꯥꯛꯇ ꯄꯨꯔꯝꯃꯤ꯫ ꯑꯗꯨꯕꯨ ꯅꯤꯡꯊꯧ ꯑꯗꯨꯅ ꯁꯅꯥꯅꯨꯒꯨꯝꯕ ꯃꯤ ꯑꯄꯤꯛꯄ ꯃꯌꯥꯝ ꯑꯃ ꯁꯅꯥ ꯀꯣꯅꯨꯡꯗ ꯍꯥꯟꯅꯗꯒꯤ ꯍꯧꯅ ꯂꯩꯔꯦ, ꯑꯍꯦꯟꯕ ꯄꯥꯝꯗ꯭ꯔꯦ ꯍꯥꯏꯔꯛꯈꯤ꯫ ꯃꯗꯨꯗꯒꯤ ꯃꯥꯏꯕꯤ ꯑꯗꯨꯅ ꯁꯅꯥꯅꯨꯕꯨ ꯃꯥꯒꯤ ꯃꯅꯥꯛꯇ ꯃꯇꯝ ꯈꯔ ꯊꯝꯂꯝꯕꯗꯒꯤ ꯀꯣꯟꯅꯊꯪꯗ ꯁꯅꯥꯅꯨꯒꯤ ꯁꯤꯖꯤꯟꯅꯐꯝ ꯈꯪꯗ꯭ꯔꯗꯨꯅ ꯆꯥꯎꯕ ꯑꯃꯗꯤ ꯊꯣꯏꯅꯨꯒꯤ ꯌꯨꯝꯗ ꯂꯪꯁꯤꯜꯂꯝꯕꯅꯤ꯫ ꯑꯁꯨꯝꯅ ꯁꯅꯥꯅꯨꯕꯨ ꯌꯨꯝ ꯑꯃꯗꯒꯤ ꯑꯃꯗ, ꯃꯄꯨ ꯑꯃꯗꯒꯤ ꯑꯃꯗ ꯀꯣꯏꯕ ꯌꯥꯕ ꯀꯣꯏꯔꯨꯔꯕ ꯃꯇꯨꯡꯗ ꯆꯥꯎꯕ ꯑꯃꯗꯤ ꯊꯣꯏꯅꯨꯒꯤ ꯃꯅꯥꯛꯇ ꯊꯨꯡꯂꯝꯃꯤ꯫ ꯁꯅꯥꯅꯨꯒꯤ ꯋꯥꯔꯤ ꯇꯥꯔꯕ ꯃꯇꯨꯡꯗ ꯊꯣꯏꯅꯨꯅ ꯑꯁꯨꯝꯅ ꯍꯥꯏꯔꯝꯃꯤ, "ꯑꯣ, ꯂꯥꯏꯕꯛ ꯊꯤꯗ ꯅꯪꯁꯦ꯫ ꯅꯪꯒꯤꯅꯦ ꯍꯥꯏꯕꯗ ꯀꯅꯥꯁꯨ ꯂꯩꯇ꯭ꯔꯕ ꯑꯣꯏꯔꯦꯀꯣ꯫ ꯉꯁꯤꯗꯒꯤꯗꯤ ꯅꯪ ꯑꯩꯈꯣꯏꯒꯤ ꯌꯨꯝꯗ ꯂꯩꯔꯅꯤ꯫ ꯆꯥꯅꯅꯕ ꯆꯤꯟꯖꯥꯛ ꯑꯃꯗꯤ ꯁꯦꯠꯅꯅꯕ ꯐꯤꯖꯣꯜ ꯑꯩꯅ ꯄꯤꯒꯅꯤ꯫ ꯃꯗꯨꯒꯤ ꯃꯃꯜ ꯑꯣꯏꯅ ꯅꯪ ꯌꯨꯝ ꯑꯁꯤꯒꯤ ꯊꯕꯛꯇ ꯃꯇꯦꯡ ꯄꯥꯡꯂꯛꯎꯀꯣ꯫" ꯑꯁꯨꯝꯅ ꯊꯣꯏꯅꯨꯅ ꯍꯥꯏꯔꯤꯕ ꯋꯥ ꯑꯗꯨꯗ ꯌꯥꯅꯔꯗꯨꯅ ꯅꯨꯃꯤꯠ ꯑꯗꯨꯗꯒꯤ ꯍꯧꯅ ꯁꯅꯥꯅꯨꯗꯨ ꯆꯥꯎꯕ ꯑꯃꯗꯤ ꯊꯣꯏꯅꯨꯒꯤ ꯌꯨꯝꯗ ꯂꯩꯔꯛꯈꯤ꯫ ꯅꯣꯡꯃ ꯅꯨꯃꯤꯠ ꯑꯃꯈꯛꯅꯤ, ꯆꯥꯎꯕꯗꯨ ꯀꯩꯊꯦꯜꯗ ꯄꯣꯠꯆꯩ ꯈꯔ ꯌꯣꯟꯕ ꯆꯠꯅꯅꯕ ꯁꯦꯝ ꯁꯥꯔꯝꯃꯤ꯫ ꯃꯥꯅ ꯌꯣꯟꯒꯗꯕ ꯄꯣꯠꯆꯩꯁꯤꯡ ꯑꯗꯨꯗꯤ ꯁꯟ ꯑꯃꯅꯤ, ꯁꯟ ꯂꯥꯛꯅꯅꯕ ꯃꯜꯂꯕ ꯊꯧꯔꯤ ꯑꯃꯅꯤ, ꯑꯗꯨꯒ ꯊꯣꯏꯅꯨꯅ ꯁꯤꯖꯤꯟꯅꯗ꯭ꯔꯕ ꯌꯨꯝ ꯑꯗꯨꯗ ꯂꯩꯕ ꯄꯣꯠꯁꯛꯁꯤꯡꯅꯤ꯫ ꯆꯥꯎꯕꯅ ꯀꯩꯊꯦꯜꯗ ꯆꯠꯄ ꯑꯗꯨ ꯁꯅꯥꯅꯨꯁꯨ ꯂꯥꯛꯀꯦ, ꯏꯟꯅꯔꯛꯀꯦ ꯍꯥꯏꯅ ꯀꯟꯅ ꯅꯤꯡꯉꯥꯏ ꯇꯧꯔꯝꯃꯤ꯫ ꯆꯥꯎꯕꯁꯨ ꯑꯍꯥꯟꯕꯗ ꯌꯥꯔꯝꯗꯦ, ꯑꯗꯨꯕꯨ ꯁꯅꯥꯅꯨꯅ ꯅꯤꯡꯉꯥꯏ ꯇꯧꯃꯜꯂꯕ ꯑꯗꯨꯗ ꯃꯥꯁꯨ ꯀꯣꯟꯅꯊꯪꯗꯗꯤ ꯌꯥꯔꯝꯃꯤ꯫ ꯆꯥꯎꯕ ꯃꯄꯨꯛꯅꯤꯡꯗ ꯁꯨꯝꯅ ꯈꯜꯂꯤ, "ꯍꯣꯏꯗ, ꯑꯩꯒꯤ ꯏꯇꯨꯡ ꯏꯟꯅꯖꯔꯁꯅꯨ꯫ ꯃꯄꯨꯟꯁꯤꯒꯤ ꯑꯃꯨꯛ ꯐꯥꯎꯕ ꯀꯩꯊꯦꯜ ꯃꯁꯛ ꯎꯗ꯭ꯔꯤ ꯍꯥꯏꯔꯕꯅꯤꯅ ꯑꯩꯅ ꯄꯨꯕꯤꯔꯒꯦ꯫" ꯁꯅꯥꯅꯨꯅ ꯀꯩꯊꯦꯜ ꯆꯠꯅꯅꯕ ꯍꯥꯏꯗꯨꯅ ꯐꯤꯖꯣꯜ ꯑꯅꯧꯕ ꯁꯦꯠꯂꯒ ꯂꯣꯏꯁꯤꯜꯂꯤꯕ ꯑꯗꯨ ꯎꯕꯗ ꯆꯥꯎꯕꯅ ꯁꯨꯝꯅ ꯍꯪꯂꯝꯃꯤ, "ꯁꯅꯥꯅꯨ, ꯀꯩꯊꯦꯜ ꯐꯥꯎꯕꯗꯪ ꯆꯠꯄꯗ ꯀꯔꯤꯒꯤꯅꯣ ꯅꯪꯅ ꯐꯤꯖꯣꯜ ꯑꯍꯟꯕ ꯁꯦꯠꯂꯤꯕ ꯑꯗꯨꯅ?" ꯁꯅꯥꯅꯨꯅ ꯈꯨꯝꯃꯤ, "ꯀꯅꯥꯅ ꯈꯪꯅꯤ, ꯂꯝꯕꯤꯗ ꯃꯁꯛ ꯃꯇꯧ ꯐꯖꯕ ꯄꯥꯈꯪ ꯑꯃ ꯊꯦꯡꯅꯕꯁꯨ꯫ ꯑꯩꯅ ꯂꯨꯍꯣꯡꯈ꯭ꯔꯗꯤ ꯅꯈꯣꯏ ꯏꯃꯨꯡ ꯑꯁꯤꯗ ꯑꯩꯅ ꯑꯌꯦꯠꯄ ꯄꯤꯗ꯭ꯔꯦꯗꯅ, ꯑꯗꯨꯒꯤꯅꯤ꯫" "ꯀꯅꯥꯅ ꯍꯥꯏꯔꯤꯕꯅꯣ ꯅꯪꯅ ꯑꯩꯈꯣꯏꯗ ꯑꯌꯦꯠꯄ ꯄꯤ ꯍꯥꯏꯅ? ꯅꯪꯗꯤ ꯇꯥꯏꯕꯪ ꯃꯄꯨꯅ ꯑꯩꯈꯣꯏꯒꯤꯗꯃꯛꯇ ꯄꯤꯔꯛꯄ ꯈꯨꯗꯣꯜꯅꯤꯅꯦ꯫" ꯇꯁꯦꯡꯕꯅꯤ, ꯁꯅꯥꯅꯨꯗꯨ ꯆꯥꯎꯕ ꯑꯃꯗꯤ ꯊꯣꯏꯅꯨꯒꯤ ꯃꯐꯝꯗꯗꯤ ꯃꯃꯜ ꯅꯥꯏꯗ꯭ꯔꯕ ꯈꯨꯗꯣꯜꯅꯤ꯫ ꯊꯧꯗꯣꯛ ꯊꯧꯗꯣꯛ ꯀꯌꯥꯗ ꯁꯅꯥꯅꯨꯅ ꯃꯈꯣꯏ ꯑꯅꯤꯒꯤ ꯑꯋꯥ ꯄꯣꯊꯥꯐꯝ ꯑꯣꯏꯔꯤꯕꯅꯤ꯫ ꯁꯅꯥꯅꯨ ꯌꯦꯡꯂꯒ ꯄꯦꯟꯊꯣꯛꯆꯔꯤꯕꯅꯤ꯫ "ꯑꯩꯒ ꯅꯈꯣꯏꯒ ꯂꯩꯃꯤꯟꯅꯕ ꯀꯨꯏꯗ꯭ꯔꯤꯕꯒꯤ ꯑꯗꯨꯝꯅ ꯍꯥꯏꯕꯒꯤ ꯋꯥꯅꯤ꯫ ꯍꯌꯦꯡ ꯈꯔ ꯂꯩꯔꯒ ꯅꯈꯣꯏꯅ ꯑꯩꯁꯦ ꯅꯈꯣꯏꯒꯤ ꯅꯅꯥꯛꯇ ꯂꯩꯍꯟꯅꯤꯡꯗꯕꯩ ꯑꯇꯣꯞꯄ ꯃꯄꯨ ꯑꯃꯗ ꯌꯣꯟꯊꯣꯛꯈꯤꯗꯣꯏꯗꯣ ꯑꯩ ꯈꯪꯖꯔꯦ꯫ ꯑꯩꯅ ꯍꯟꯖꯤꯟ ꯍꯟꯖꯤꯟ ꯊꯦꯡꯅꯔꯒ ꯂꯥꯛꯂꯕꯅꯤꯀꯣ꯫" "ꯑꯗꯨꯝꯅ ꯍꯥꯏꯒꯅꯨꯅꯦ ꯁꯅꯥꯅꯨ꯫ ꯅꯪꯗꯤ ꯑꯩꯈꯣꯏꯒꯤ ꯏꯐꯝꯗ ꯃꯃꯜ ꯅꯥꯏꯗ꯭ꯔꯕ ꯂꯟꯅꯤꯅꯦ꯫ ꯃꯥꯂꯦꯝ ꯑꯁꯤꯗ ꯂꯩꯔꯤꯕ ꯁꯅꯥ ꯃꯌꯥꯝꯗꯒꯤꯁꯨ ꯅꯪꯅ ꯇꯥꯡꯕ ꯍꯦꯜꯂꯤ꯫ ꯑꯇꯤꯌꯥꯗ ꯊꯣꯛꯂꯤꯕ ꯅꯨꯃꯤꯠ, ꯊꯥ, ꯊꯋꯥꯟꯃꯤꯆꯥꯛꯁꯤꯡꯗꯒꯤꯁꯨ ꯅꯪꯅ ꯃꯃꯜ ꯂꯩꯕ ꯍꯦꯜꯂꯤ꯫ ꯖꯒꯠ ꯑꯁꯤꯗ ꯂꯩꯔꯤꯕ ꯇꯥꯡꯂꯕ ꯃꯅꯤ ꯃꯨꯛꯇꯥ ꯀꯌꯥꯗꯒꯤ ꯅꯪꯅ ꯍꯦꯟꯅ ꯃꯒꯨꯟ ꯂꯩꯔꯤꯕꯅꯤ꯫ ꯑꯇꯩ ꯑꯇꯩ ꯇꯣꯛꯈꯣ꯫ ꯑꯩꯒ ꯑꯩꯒꯤ ꯅꯨꯄꯤꯒꯒꯤ ꯃꯐꯝꯗꯗꯤ ꯅꯪꯁꯦ ꯑꯩꯈꯣꯏꯅ ꯍꯧꯖꯤꯛ ꯍꯧꯖꯤꯛ ꯆꯥꯅꯔꯤꯕ ꯆꯤꯟꯖꯥꯛ ꯑꯃꯗꯤ ꯊꯛꯂꯤꯕ ꯏꯁꯤꯡꯗꯒꯤ ꯅꯪꯅ ꯍꯦꯟꯅ ꯃꯃꯜ ꯂꯩꯅꯦ꯫" "ꯅꯪꯅ ꯍꯥꯏꯔꯤꯕꯁꯤꯡꯗꯣ ꯑꯩꯅꯁꯨ ꯇꯁꯦꯡ ꯇꯁꯦꯡꯅ ꯑꯣꯏꯊꯣꯛꯍꯟꯕ ꯉꯝꯕ꯭ꯔꯥ ꯌꯦꯡꯒꯦ꯫ ꯂꯥꯛꯑꯣ, ꯀꯩꯊꯦꯜꯗ ꯆꯠꯂꯁꯤ꯫" ꯑꯁꯨꯝꯅ ꯆꯥꯎꯕꯒ ꯁꯅꯥꯅꯨꯒꯗꯨ ꯃꯈꯣꯏꯅ ꯌꯣꯟꯒꯗꯕ ꯄꯣꯠꯆꯩꯁꯤꯡ ꯑꯗꯨꯒ ꯂꯣꯏꯅꯅ ꯀꯩꯊꯦꯜꯗ ꯂꯥꯛꯂꯝꯃꯤ꯫ ꯀꯩꯊꯦꯜ ꯌꯧꯔꯛꯄ ꯃꯇꯝꯗ ꯁꯅꯥꯅꯨꯗꯤ ꯑꯉꯛꯄ ꯑꯃ ꯑꯣꯏꯈ꯭ꯔꯦ꯫ ꯃꯤ ꯃꯌꯥꯝꯒꯤ ꯂꯥꯎ ꯈꯣꯡꯕ, ꯅꯤꯟꯕ ꯃꯈꯣꯜ ꯑꯃꯗꯤ ꯃꯈꯜ ꯃꯈꯜꯒꯤ ꯃꯅꯝ ꯀꯌꯥ ꯑꯗꯨꯗ ꯄꯨꯡꯉꯛ ꯉꯛꯈꯤꯔꯝꯃꯤ꯫ ꯇꯨ, ꯑꯥꯗꯒꯤꯁꯤꯕꯨ ꯀꯔꯤꯅꯣ? ꯑꯁꯤꯕꯨꯔꯣ? ꯑꯁꯤꯗꯤ ꯀꯩꯊꯦꯜ ꯂꯥꯏꯔꯦꯝꯕꯤ ꯏꯃꯥꯒꯤ ꯂꯥꯏꯁꯪꯅꯤꯅꯦ꯫ ꯅꯪꯕꯨ ꯃꯃꯥꯡꯗ ꯂꯥꯏꯁꯪꯒ ꯑꯃꯨꯛꯇ ꯎꯗ꯭ꯔꯤꯕꯔꯣ? ꯎꯗ꯭ꯔꯤ, ꯉꯁꯤꯅ ꯑꯍꯥꯟꯕꯅꯤ꯫ ꯀꯩꯊꯦꯜ ꯃꯅꯨꯡꯗ ꯂꯥꯏꯁꯪ ꯂꯩ ꯍꯥꯏꯕ ꯑꯩ ꯉꯁꯤ ꯈꯛꯇꯪ ꯈꯪꯉꯤ꯫ ꯇꯟꯖꯥ ꯑꯗꯨꯗ ꯅꯨꯄꯥ ꯑꯃꯈꯛ ꯆꯪꯂꯛꯇꯨꯅ ꯆꯥꯎꯕꯗ ꯍꯪꯉꯤ꯫ ꯏꯌꯥꯝꯕꯅ ꯌꯣꯜꯂꯤꯕꯁꯤꯡꯁꯤꯕꯨ ꯀꯔꯤ ꯀꯔꯤꯅꯣ? ꯁꯟ ꯑꯃꯅꯦ, ꯁꯟ ꯄꯨꯟꯅꯅꯕ ꯊꯧꯔꯤ ꯑꯃꯅꯦ, ꯑꯗꯨꯒ ꯂꯥꯏꯔꯕ ꯇꯣꯜꯂ ꯇꯥꯔꯕ ꯏꯃꯨꯡ ꯑꯃꯗ ꯆꯪꯒꯗꯕ ꯄꯣꯠꯆꯩ ꯈꯔꯁꯨ ꯑꯗꯨꯃꯛ ꯌꯥꯎꯔꯤ ꯏꯕꯨꯡꯉꯣ꯫ ꯑꯣ, ꯑꯩꯅ ꯂꯩꯅꯤꯡꯕ ꯑꯃꯠꯇꯕꯨ ꯌꯥꯎꯗꯦꯗ ꯁꯤꯗꯤ꯫ ꯏꯕꯨꯡꯉꯣ, ꯑꯩꯅ ꯌꯣꯜꯂꯤꯕ ꯁꯟ ꯑꯁꯦ ꯏꯆꯝ ꯆꯝꯕ ꯁꯟ ꯅꯠꯇꯦꯅꯦ꯫ ꯃꯔꯨ ꯑꯃꯇꯪꯗꯒꯤ ꯍꯧꯔꯛꯄ ꯁꯟꯅꯤꯅꯦ꯫ ꯀꯔꯤꯅꯣꯅꯦ ꯍꯥꯏꯔꯤꯕ ꯋꯥꯗꯨꯕꯣ? ꯍꯧꯖꯤꯛ ꯃꯇꯝꯁꯤꯕꯨ ꯎ ꯋꯥ, ꯄꯥꯝꯕꯤ ꯁꯤꯡꯕꯤ ꯊꯥꯕꯗꯒꯤ ꯍꯦꯟꯗꯣꯛꯇꯨꯅ ꯁꯟ ꯐꯥꯎꯕ ꯊꯥꯅꯔꯕ꯭ꯔꯥ ꯍꯥꯏꯔꯤꯁꯤꯕꯣ? ꯊꯥꯕꯗ ꯍꯧꯗꯕ ꯄꯣꯠꯁꯛ ꯑꯃꯠꯇ ꯂꯩꯇꯦ ꯏꯕꯨꯡꯉꯣ꯫ ꯄꯣꯠ ꯈꯨꯗꯤꯡ ꯂꯣꯏꯅ ꯊꯥꯕ ꯌꯥꯏ꯫ ꯑꯗꯨꯒ ꯀꯔꯤꯒꯨꯝꯕ ꯅꯪꯅ ꯊꯥꯔꯤꯕ ꯄꯣꯠꯁꯛ ꯑꯗꯣ ꯅꯨꯡꯁꯤꯅ ꯑꯃꯗꯤ ꯆꯦꯛꯁꯤꯟꯅ ꯁꯦꯟꯅꯕꯤꯗꯨꯅ ꯃꯇꯝ ꯆꯥꯅ ꯃꯆꯤꯟꯖꯥꯛ ꯄꯤꯖꯔꯕꯗꯤꯅꯦ, ꯄꯣꯠꯁꯛ ꯑꯗꯨꯅ ꯅꯪꯒꯤ ꯁꯦꯕꯥ ꯑꯗꯨꯗ ꯄꯦꯜꯂꯗꯨꯅ ꯌꯥꯝꯅ ꯃꯃꯜ ꯇꯥꯡꯕ ꯄꯣꯠꯊꯣꯛ ꯑꯃ ꯑꯣꯜꯂꯛꯇꯨꯅ ꯅꯪꯒꯤ ꯅꯨꯡꯉꯥꯏ ꯌꯥꯏꯐꯅꯕ ꯂꯝꯕꯤ ꯑꯃ ꯑꯣꯏꯔꯛꯄ ꯌꯥꯏ꯫ ꯍꯣꯏꯁꯦ, ꯌꯥꯔꯦꯁꯦ꯫ ꯑꯗꯣ ꯁꯟ ꯑꯁꯤꯕꯨ ꯆꯍꯤ ꯀꯌꯥ ꯁꯨꯔꯕꯒꯦ? ꯆꯍꯤ 9 ꯁꯨꯔꯦ ꯏꯕꯨꯡꯉꯣ꯫ ꯑꯁ, ꯑꯗꯨꯗꯤ ꯆꯍꯤ ꯐꯅ ꯌꯥꯝꯂꯦꯅꯦ꯫ ꯅꯨꯄꯥ ꯑꯗꯨꯅ ꯁꯟ ꯑꯗꯨ ꯆꯍꯤ ꯌꯥꯝꯂꯦ ꯍꯥꯏꯗꯨꯅ ꯌꯥꯅꯤꯡꯗꯕꯒꯤ ꯃꯑꯣꯡ ꯇꯧꯔꯛꯄ ꯑꯗꯨꯗ ꯆꯥꯎꯕꯅ ꯑꯁꯨꯝꯅ ꯍꯥꯏꯔꯝꯃꯤ꯫ ꯑꯗꯨꯝꯅ ꯍꯥꯏꯒꯅꯨꯅꯦ ꯏꯕꯨꯡꯉꯣ꯫ ꯆꯍꯤ ꯌꯥꯝꯂꯕ ꯄꯣꯠꯁꯤꯅ ꯍꯦꯟꯅ ꯃꯒꯨꯟ ꯂꯩꯔꯛꯄꯅꯤ꯫ ꯇꯨ, ꯑꯥꯗ ꯍꯧꯔꯤꯕ ꯈꯣꯡꯅꯥꯡ ꯄꯥꯝꯕꯤ ꯑꯁꯤ ꯎꯔꯕ? ꯃꯁꯦ ꯆꯍꯤ 100 ꯍꯦꯜꯂꯕ ꯄꯥꯝꯕꯤꯅꯤ꯫ ꯍꯧꯖꯤꯛꯇꯤ ꯆꯍꯤ ꯌꯥꯝꯂꯕ ꯈꯣꯡꯅꯥꯡ ꯄꯥꯝꯕꯤ ꯑꯁꯤꯒꯤ ꯎꯔꯨꯝꯗ ꯌꯨꯔꯥꯏ ꯆꯨꯕ ꯅꯨꯄꯥ ꯑꯃ ꯐꯝꯂꯒ ꯄꯣꯊꯥꯗꯨꯅ ꯀꯥꯟꯅꯕ ꯂꯧꯔꯤꯕ ꯑꯁꯤꯅꯤ꯫ ꯑꯣꯏꯁꯦ, ꯑꯣꯏꯁꯦ꯫ ꯁꯤꯒꯤ ꯁꯟ ꯄꯨꯅꯅꯕ ꯊꯧꯔꯤ ꯑꯁꯤꯒ ꯑꯇꯩ ꯑꯇꯩ ꯄꯣꯠꯆꯩꯁꯤꯡꯁꯤꯒꯅ ꯀꯃꯥꯏꯅ ꯇꯧꯕꯅꯣ? ꯏꯕꯨꯡꯉꯣꯅ ꯁꯤꯒꯤ ꯄꯣꯠꯆꯩꯁꯤꯡꯁꯦ ꯐꯖꯅ ꯁꯦꯝꯖꯤꯜꯂꯒ ꯁꯤꯖꯤꯟꯅꯔꯕꯗꯤ ꯐꯅ ꯀꯨꯏꯅ ꯆꯠꯀꯅꯤ꯫ ꯑꯍꯟꯕ ꯂꯩꯔꯨꯔꯕꯗꯤ ꯁꯦꯜ ꯐꯅ ꯌꯥꯝ ꯆꯪꯒꯗꯧꯔꯤꯕꯅꯤ꯫ ꯏꯕꯨꯡꯉꯣꯅ ꯂꯩꯒꯦ ꯍꯥꯏꯔꯕꯗꯤ ꯁꯟ ꯑꯁꯤꯒ ꯄꯨꯟꯅ ꯂꯧꯕꯤꯔꯣ꯫" "ꯑꯩꯉꯣꯟꯗꯗꯤ ꯏꯌꯥꯝꯕꯒꯤ ꯄꯣꯠꯆꯩꯁꯤꯡꯁꯦ ꯊꯣꯏꯗꯣꯛꯅ ꯀꯥꯟꯅꯐꯝ ꯂꯩꯇꯦ꯫ ꯑꯗꯨꯕꯨ ꯁꯨꯝ ꯌꯣꯜꯂꯝꯕ ꯑꯗꯨꯗ ꯀꯔꯤꯅꯣ, ꯀꯃꯥꯏꯅ ꯇꯧꯕꯅꯣ ꯍꯪꯕꯒꯤ ꯋꯥꯅꯤ꯫ ꯑꯗꯣ ꯃꯃꯜꯅ ꯀꯃꯥꯏꯅ ꯇꯧꯕꯅꯣ?" "ꯃꯃꯜꯒꯤ ꯋꯥꯗꯤ ꯏꯕꯨꯡꯉꯣ, ꯄꯤꯛꯇꯛ ꯇꯧꯕ ꯌꯨꯝ ꯑꯃ ꯁꯥꯕꯗ ꯆꯪꯕ ꯃꯃꯜ ꯑꯗꯨ ꯍꯦꯛ ꯄꯤꯕꯤꯔꯣ꯫" "ꯀꯔꯤꯅꯣꯅꯦ ꯍꯥꯏꯔꯤꯕꯁꯤꯕꯣ? ꯄꯤꯛꯇꯛ ꯇꯧꯕ ꯌꯨꯝ ꯑꯃ ꯁꯥꯕꯗ ꯆꯪꯕ ꯃꯃꯜ ꯑꯗꯨꯒ ꯁꯤꯒꯤ ꯄꯣꯠꯆꯩꯁꯤꯡꯁꯤꯒꯤ ꯃꯃꯜꯒꯗꯤ ꯌꯥꯝ ꯈꯦꯠꯅꯒꯅꯤꯗ꯫ ꯏꯌꯥꯝꯕꯒꯤ ꯄꯣꯠ ꯈꯨꯌꯣꯟꯁꯤꯗꯤ ꯃꯃꯜ ꯍꯥꯏꯒꯠ ꯍꯥꯏꯒꯠꯇꯅ ꯌꯣꯜꯂꯤꯗ꯫" "ꯌꯥꯝꯕꯨ ꯌꯥꯝꯗ꯭ꯔꯕꯅꯤꯅꯦ ꯏꯕꯨꯡꯉꯣ, ꯍꯧꯖꯤꯛ ꯃꯇꯝꯗ ꯇꯥꯡꯗꯕ ꯄꯣꯠ ꯑꯃꯠꯇ ꯂꯩꯇ꯭ꯔꯦꯅꯦ꯫" ꯅꯨꯄꯥ ꯑꯗꯨ ꯉꯥꯏꯍꯥꯛ ꯋꯥꯈꯜ ꯈꯜꯂꯕ ꯃꯇꯨꯡꯗ ꯁꯨꯝꯅ ꯍꯥꯏꯔꯝꯃꯤ꯫ "ꯐꯔꯦ, ꯏꯌꯥꯝꯕꯒꯤ ꯄꯣꯠꯆꯩꯁꯤꯡꯁꯦ ꯑꯩ ꯂꯣꯏꯅ ꯂꯧꯔꯒꯦ꯫" ꯑꯁꯨꯝꯅ ꯍꯥꯏꯔꯝꯂꯒ ꯅꯨꯄꯥ ꯑꯗꯨꯅ ꯌꯨꯝ ꯄꯤꯛꯇꯛ ꯇꯧꯕ ꯑꯃ ꯁꯥꯕꯒꯤ ꯃꯃꯜ ꯆꯥꯎꯕꯗ ꯄꯤꯔꯝꯃꯤ꯫ ꯑꯗꯨꯒ ꯁꯟ ꯑꯗꯨꯒ ꯄꯣꯠꯆꯩꯁꯤꯡ ꯑꯗꯨꯒ ꯄꯨꯗꯨꯅ ꯆꯠꯈꯤꯔꯝꯃꯤ꯫ ꯅꯨꯄꯥ ꯑꯗꯨꯅ ꯆꯠꯈ꯭ꯔꯕ ꯃꯇꯨꯡꯗ ꯆꯥꯎꯕꯅ ꯁꯅꯥꯅꯨꯗ ꯑꯁꯨꯝꯅ ꯍꯥꯏꯔꯝꯃꯤ꯫ "ꯁꯅꯥꯅꯨ, ꯅꯪꯒꯤ ꯄꯣꯠ ꯈꯨꯌꯣꯟꯁꯤꯡ ꯑꯁꯤꯗꯤ ꯍꯦꯟꯃꯟꯗ꯭ꯔꯣ?" ꯇꯁꯦꯡꯕꯗꯤ ꯉꯁꯥꯏ ꯃꯈꯩ ꯅꯨꯄꯥ ꯑꯗꯨꯒ ꯋꯥꯔꯤ ꯁꯥꯟꯅꯕꯗ ꯆꯥꯎꯕꯅ ꯍꯥꯏꯈꯤꯕ ꯋꯥꯁꯤꯡ ꯑꯗꯨ ꯅꯥꯀꯟꯗꯒꯤ ꯁꯅꯥꯅꯨꯅ ꯏꯟꯁꯤꯜꯂꯒ ꯍꯥꯏꯍꯟꯕ ꯉꯥꯛꯇꯅꯤ꯫ ꯁꯅꯥꯅꯨꯅ ꯈꯨꯝꯂꯛꯂꯝꯃꯤ꯫ "ꯑꯩꯅ ꯍꯥꯏꯔꯤꯗꯣ ꯀꯔꯤ ꯑꯁꯣꯏꯕ ꯌꯥꯎꯒꯦ? ꯍꯧꯖꯤꯛꯀꯤ ꯅꯨꯄꯥꯗꯣ ꯁꯦꯜ ꯌꯥꯝ ꯄꯥꯏꯕ ꯅꯨꯄꯥꯅꯤ꯫ ꯑꯗꯨꯒ ꯅꯪꯅ ꯌꯣꯜꯂꯤꯕ ꯄꯣꯠꯆꯩꯁꯤꯡꯗꯨꯁꯨꯅꯦ, ꯌꯥꯝ ꯐꯔꯤꯕ, ꯁꯤꯖꯤꯟꯅꯕ ꯌꯥꯔꯤꯕ ꯄꯣꯠ ꯉꯥꯛꯇꯅꯤ꯫ ꯃꯗꯨꯁꯤꯡꯗꯣ ꯐꯖꯅ ꯁꯦꯝꯖꯤꯜꯂꯒ ꯐꯅ ꯀꯨꯏꯅ ꯁꯤꯖꯤꯟꯅꯕ ꯌꯥꯈꯤꯅꯤ꯫" ꯑꯁꯨꯝꯅ ꯆꯥꯎꯕꯒ ꯁꯅꯥꯅꯨꯒꯗꯨ ꯃꯌꯨꯝꯗ ꯍꯜꯂꯛꯂꯝꯃꯤ꯫ ꯁꯦꯜ ꯃꯌꯥꯝ ꯑꯃ ꯄꯨꯗꯨꯅ ꯂꯥꯛꯄ ꯑꯗꯨꯗ ꯊꯣꯏꯅꯨꯅ ꯄꯦꯜꯂꯗꯨꯅ ꯆꯥꯎꯕ ꯑꯃꯗꯤ ꯁꯅꯥꯅꯨꯒꯤ ꯑꯍꯥꯎꯕ ꯃꯊꯦꯜ ꯂꯨꯀꯣꯏ ꯀꯌꯥ ꯊꯣꯡꯕꯤꯔꯝꯃꯤ꯫ ꯁꯅꯥꯅꯨꯅꯗꯤ ꯃꯊꯦꯜꯁꯤꯡ ꯑꯗꯨ ꯌꯥꯝꯃꯜꯂꯤ ꯍꯥꯏꯖꯕꯅꯤ, ꯑꯗꯨꯕꯨ ꯊꯣꯏꯅꯨꯅ ꯅꯝꯗꯨꯅ ꯑꯍꯥꯎꯕ ꯃꯊꯦꯜꯁꯤꯡ ꯁꯤꯟ ꯂꯥꯡꯂꯤꯕꯅꯤ꯫ ꯃꯇꯧ ꯑꯁꯨꯝ ꯇꯧꯅ ꯁꯅꯥꯅꯨꯅ ꯆꯥꯎꯕ ꯑꯃꯗꯤ ꯊꯣꯏꯅꯨꯗ ꯁꯦꯜ ꯃꯌꯥꯝ ꯑꯃ ꯐꯪꯍꯜꯂꯝꯃꯤ꯫ ꯑꯁꯨꯝꯅ ꯅꯨꯡꯇꯤ ꯅꯨꯃꯤꯠ ꯈꯨꯗꯤꯡꯒꯤ ꯁꯅꯥꯅꯨ ꯑꯗꯨ ꯆꯥꯎꯕꯒ ꯄꯨꯟꯅ ꯁꯦꯜ ꯇꯥꯟꯕ ꯆꯠꯂꯝꯃꯤ꯫ ꯑꯗꯨꯒ ꯃꯌꯨꯝ ꯍꯜꯂꯛꯂꯒ ꯉꯥꯏꯍꯥꯛ ꯄꯣꯊꯥꯔꯕ ꯃꯇꯨꯡꯗ ꯊꯣꯏꯅꯨꯅ ꯌꯨꯝꯒꯤ ꯊꯕꯛ ꯇꯧꯔꯤꯕ ꯑꯗꯨ ꯁꯅꯥꯅꯨꯅ ꯃꯇꯦꯡ ꯄꯥꯡꯂꯝꯃꯤ꯫ ꯑꯌꯨꯛ ꯅꯨꯡꯊꯤꯜꯗꯅ ꯆꯥꯎꯕꯒ ꯊꯕꯛ ꯆꯠꯄ, ꯑꯗꯨꯒ ꯅꯨꯡꯗꯥꯡꯗꯅ ꯊꯣꯏꯅꯨꯒꯤ ꯃꯇꯦꯡ ꯄꯥꯡꯕ꯫ ꯑꯗꯨꯗ ꯁꯅꯥꯅꯨ ꯑꯋꯥꯕ ꯑꯃ ꯑꯣꯏꯔꯝꯃꯤ꯫ ꯑꯗꯨꯕꯨ ꯐꯅ ꯋꯥꯗꯨꯅꯁꯨ ꯃꯥ ꯊꯕꯛ ꯇꯧꯕꯗꯤ ꯂꯦꯞꯂꯝꯗꯦ꯫ ꯃꯇꯝ ꯈꯔꯒꯤ ꯃꯇꯨꯡ ꯆꯥꯎꯕ ꯑꯃꯗꯤ ꯊꯣꯏꯅꯨꯅ ꯂꯩꯔꯤꯕ ꯈꯨꯡꯒꯪ ꯑꯗꯨꯒꯤ ꯈꯨꯟꯖꯥꯁꯤꯡꯅ ꯁꯅꯥꯅꯨꯒꯤ ꯃꯔꯝꯗ ꯄꯥꯎ ꯇꯥꯔꯝꯃꯤ꯫ ꯄꯤꯛꯇ꯭ꯔꯨ ꯄꯤꯛꯄꯤ ꯅꯨꯄꯤ ꯑꯃ ꯂꯩꯔꯦ ꯍꯥꯏꯕꯗꯨꯗ ꯈꯨꯟꯖꯥꯁꯤꯡ ꯑꯗꯨ ꯌꯦꯡꯕ ꯂꯥꯛꯂꯝꯃꯤ꯫ ꯁꯅꯥꯅꯨꯅ ꯏꯄꯤꯛ ꯄꯤꯛꯄ ꯃꯈꯩ ꯊꯣꯏꯅꯨꯒꯤ ꯇꯝꯄꯥꯛꯇ ꯁꯥꯟꯅꯕ ꯑꯗꯨ ꯎꯕꯗ ꯈꯨꯟꯖꯥꯁꯤꯡꯗꯣ ꯑꯉꯛꯄ ꯄꯣꯛꯂꯝꯃꯤ꯫ ꯈꯨꯟꯖꯥꯁꯤꯡ ꯑꯗꯨꯅ ꯅꯤꯟꯐꯨ ꯅꯤꯟꯐꯨ ꯁꯅꯥꯅꯨꯒꯤ ꯃꯔꯝꯗ ꯑꯁꯨꯝꯅ ꯉꯥꯡꯅꯔꯝꯃꯤ꯫ "ꯃꯥꯒꯤ ꯄꯤꯛꯂꯤꯕ ꯈꯨꯄꯤꯛ ꯐꯤꯕꯝ ꯃꯨꯔꯇꯤ ꯑꯗꯨꯒꯤ ꯍꯥꯏꯔꯨꯔꯗꯤꯅꯦ, ꯃꯗꯨꯒꯤ ꯁꯅꯥꯅꯨ ꯍꯥꯏꯔꯤꯕꯗꯣ ꯃꯤꯇ꯭ꯔꯪ ꯍꯩꯕꯤ ꯁꯣꯏꯗꯅ ꯑꯣꯏꯔꯝꯒꯅꯤꯀꯣ꯫ ꯑꯗꯨ ꯅꯠꯇ꯭ꯔꯒꯁꯨ ꯂꯥꯏꯔꯦꯝꯕꯤ ꯅꯠꯇ꯭ꯔꯒ ꯂꯥꯏꯒꯤ ꯁꯛꯇꯤ ꯆꯦꯟꯕꯤ ꯑꯃ ꯑꯣꯏꯔꯝꯒꯅꯤ꯫" ꯃꯌꯥꯝꯅ ꯃꯥꯒꯤ ꯃꯔꯝꯗ ꯑꯗꯨꯝꯅ ꯉꯥꯡꯅꯕ ꯑꯗꯨꯗ ꯁꯅꯥꯅꯨꯁꯨ ꯊꯣꯏꯅꯨꯒꯤ ꯇꯝꯄꯥꯛꯇ ꯂꯩꯅ ꯂꯩꯅ ꯑꯁꯨꯝꯅ ꯈꯨꯝꯃꯤ꯫ "ꯅꯈꯣꯏꯅ ꯉꯥꯡꯅꯔꯤꯕꯁꯤꯡꯗꯣ ꯑꯩ ꯂꯣꯏꯅ ꯇꯥꯏꯀꯣ꯫" ꯈꯨꯟꯖꯥ ꯑꯃꯅ ꯍꯪꯉꯤ꯫ "ꯑꯁꯨꯛ ꯂꯥꯞꯅ ꯂꯩꯔꯤꯕ ꯑꯩꯅ ꯉꯥꯡꯕ ꯋꯥꯕꯨ ꯅꯪꯅ ꯀꯝꯗꯧꯅ ꯇꯥꯔꯤꯕ?" "ꯇꯥꯔꯤꯅꯤ ꯀꯩꯅꯣ, ꯅꯈꯣꯜꯅꯦꯅ ꯏꯍꯧ ꯍꯦꯛ ꯍꯧꯈꯩ ꯃꯤ ꯋꯥ ꯉꯥꯡꯅꯔꯦ꯫ ꯑꯗꯨꯗꯤ ꯑꯩꯁꯨ ꯃꯁꯥꯅ ꯇꯥꯔꯤꯅꯤ ꯀꯩꯅꯣ꯫" "ꯃꯁꯤꯒꯤ ꯅꯨꯄꯤꯁꯤ ꯌꯦꯡꯉꯨꯅꯦ, ꯏꯄꯤꯛ ꯍꯦꯛ ꯄꯤꯛꯈꯩ ꯃꯆꯤꯟ ꯌꯥꯝ ꯀꯟꯗ꯭ꯔꯣ?" "ꯑꯥꯗ ꯍꯧꯔꯤꯕ ꯍꯩꯅꯧ ꯄꯥꯝꯕꯤ ꯑꯁꯤꯒ ꯌꯦꯡꯅꯕꯗ ꯅꯪꯁꯨ ꯄꯤꯛꯇ꯭ꯔꯨ ꯄꯤꯛꯏ ꯀꯩꯅꯣ꯫ ꯃꯤꯕꯨ ꯄꯤꯛꯑꯦ ꯍꯥꯏꯗꯅ ꯎꯁꯤꯠꯇ꯭ꯔꯤꯕ ꯅꯪ ꯀꯣꯟꯅ ꯅꯤꯡꯉꯝꯗꯕ ꯂꯥꯛꯆꯅꯤꯀꯣ꯫" ꯑꯁꯤ ꯍꯥꯏꯔꯝꯂꯒ ꯁꯅꯥꯅꯨ ꯏꯃꯨꯡꯗ ꯑꯗꯨꯃꯛ ꯆꯪꯈꯤꯔꯝꯃꯤ꯫ ꯈꯨꯟꯖꯥ ꯑꯃꯅ ꯊꯣꯏꯅꯨꯗ ꯍꯪꯉꯤ, "ꯊꯣꯏꯅꯨ, ꯅꯪꯕꯨ ꯑꯁꯤꯒꯤ ꯆꯤꯡꯒꯟꯕꯤ ꯑꯁꯤ ꯀꯃꯥꯏꯅ ꯂꯣꯏꯅꯒꯦ?" "ꯑꯗꯨꯝ ꯐꯖꯅ ꯂꯣꯏꯅꯩꯗ, ꯑꯇꯩ ꯑꯇꯩꯗ ꯐꯠꯇ꯭ꯔꯁꯨ ꯑꯩꯉꯣꯟꯗꯗꯤ ꯌꯥꯝ ꯐꯩꯌꯦ꯫" ꯅꯣꯡꯃ ꯅꯨꯃꯤꯠ ꯑꯃꯈꯛꯅꯤ, ꯆꯥꯎꯕꯒꯤ ꯌꯨꯝꯒꯤ ꯁꯒꯣꯜꯁꯪ ꯑꯗꯨꯗ ꯊꯣꯏꯅꯨ ꯑꯗꯨ ꯃꯥꯒꯤ ꯃꯊꯧ ꯇꯧꯗꯨꯅ ꯂꯩꯔꯝꯃꯤ꯫ ꯋꯥꯏ ꯇꯩꯊꯣꯛꯂꯕ ꯃꯇꯨꯡꯗ ꯐꯠꯇ ꯍꯥꯎꯊꯤꯁꯤꯡ ꯂꯪꯊꯣꯛꯂꯝꯃꯤ, ꯑꯗꯨꯒ ꯁꯒꯣꯜꯁꯤꯡ ꯃꯆꯤꯟꯖꯥꯛ ꯄꯤꯖꯔꯝꯃꯤ꯫ ꯇꯟꯖꯥ ꯑꯗꯨꯗ ꯁꯅꯥꯅꯨꯕꯨ ꯌꯨꯝ ꯑꯗꯨꯗ ꯍꯨꯟꯗꯣꯛꯂꯝꯕꯤ ꯃꯥꯏꯕꯤ ꯑꯗꯨ ꯂꯥꯛꯇꯨꯅ ꯁꯨꯝꯅ ꯍꯥꯏꯔꯝꯃꯤ꯫ "ꯅꯪꯗꯤ ꯁꯤꯒꯤ ꯌꯨꯝ ꯑꯁꯤꯗ ꯂꯩꯔꯒ ꯊꯕꯛ ꯌꯥꯝ ꯁꯨꯔꯕ ꯑꯣꯏꯔꯦ꯫ ꯅꯪ ꯑꯗꯨꯃꯥꯏꯅ ꯊꯕꯛ ꯐꯒꯅꯤ ꯍꯥꯏꯗꯤ ꯑꯩ ꯈꯪꯂꯨꯗ꯭ꯔꯦ꯫ ꯂꯥꯎ, ꯑꯩꯒꯤ ꯇꯨꯡ ꯏꯜꯂꯨ꯫ ꯑꯩꯅ ꯅꯪꯕꯨ ꯁꯦꯜ ꯄꯥꯏꯕ ꯏꯃꯨꯡ ꯑꯃꯗ ꯃꯃꯜ ꯇꯥꯡꯅ ꯌꯣꯟꯈ꯭ꯔꯕꯅꯤ꯫" ꯑꯁꯤ ꯍꯥꯏꯗꯨꯅ ꯃꯥꯏꯕꯤ ꯑꯗꯨꯅ ꯁꯅꯥꯅꯨꯕꯨ ꯇꯥꯞ ꯐꯥꯗꯨꯅ ꯄꯥꯏꯈꯤ꯫ ꯑꯗꯨꯒ ꯁꯅꯥꯅꯨꯕꯨ ꯑꯇꯤꯌꯥ ꯃꯊꯛ ꯇꯝꯅ ꯂꯪꯈꯠꯈꯤꯔꯝꯃꯤ꯫ ꯁꯅꯥꯅꯨꯁꯨ ꯑꯇꯤꯌꯥ ꯃꯊꯛꯇ ꯁꯨꯝ ꯄꯥꯏꯈꯠꯄꯅ ꯀꯣꯟꯅꯊꯪꯗ ꯊꯥꯒꯤ ꯂꯩꯕꯥꯛ ꯌꯧꯔꯝꯃꯤ꯫ ꯊꯥꯒꯤ ꯂꯩꯕꯥꯛ ꯍꯦꯛ ꯌꯧꯕꯒ ꯃꯐꯝ ꯑꯗꯨꯗ ꯅꯨꯄꯥ ꯑꯃꯈꯛꯅ ꯃꯥꯕꯨ ꯇꯔꯥꯝꯅ ꯑꯣꯛꯂꯝꯃꯤ꯫ "ꯁꯣꯝꯕꯨ ꯇꯔꯥꯝꯅ ꯑꯣꯛꯆꯔꯤ꯫ ꯑꯩ ꯃꯐꯝ ꯑꯁꯤꯒꯤ ꯃꯖꯥ ꯏꯕꯨꯡꯉꯣꯅꯤ꯫ ꯃꯤꯡꯅ ꯊꯧꯕ ꯀꯧꯏ꯫ ꯁꯣꯝꯅ ꯌꯥꯕꯤꯔꯗꯤ ꯁꯣꯝꯁꯤ ꯑꯩꯒꯤ ꯁꯅꯥ ꯀꯣꯅꯨꯡꯗ ꯂꯩꯗꯨꯅ ꯊꯕꯛ ꯇꯧꯕꯤꯌꯨ꯫" ꯃꯖꯥ ꯏꯕꯨꯡꯉꯣ ꯊꯧꯕ ꯑꯁꯤ ꯃꯁꯥꯅ ꯃꯤꯒꯤ ꯑꯣꯏ, ꯑꯗꯨꯒ ꯃꯀꯣꯛꯅ ꯑꯣꯛꯀꯤ ꯃꯀꯣꯛ ꯄꯥꯜꯂꯤ꯫ ꯃꯖꯥ ꯏꯕꯨꯡꯉꯣ ꯑꯗꯨꯅ ꯁꯅꯥꯅꯨꯗ ꯈꯖꯤꯛ ꯑꯄꯥꯝ ꯅꯨꯡꯁꯤ ꯄꯣꯛꯂꯝꯃꯤ꯫ "ꯃꯖꯥ ꯏꯕꯨꯡꯉꯣ, ꯅꯪꯗꯤ ꯀꯝꯗꯧꯅ ꯊꯥꯒꯤ ꯂꯩꯕꯥꯛ ꯑꯁꯤꯗ ꯂꯩꯔꯤꯕ?" "ꯑꯩꯁꯨ ꯈꯪꯗꯦ ꯑꯗꯨꯗꯤ꯫ ꯑꯩꯅ ꯍꯦꯛ ꯄꯣꯛꯂꯛꯄ ꯃꯇꯝ ꯑꯗꯨꯗꯒꯤ ꯍꯧꯅ ꯑꯩ ꯃꯐꯝ ꯑꯁꯤꯗ ꯂꯩꯔꯝꯂꯦ꯫" "ꯁꯤꯒꯤ ꯃꯐꯝ ꯑꯁꯤꯕꯨ ꯍꯥꯃꯦꯡꯒꯨꯝꯕ ꯑꯇꯩ ꯑꯇꯩ ꯖꯤꯕ ꯃꯈꯜꯁꯤꯡꯁꯨ ꯌꯥꯝꯅ ꯂꯩꯕ꯭ꯔꯣ?" "ꯍꯣꯏꯅꯦ, ꯑꯩꯒꯤꯗꯤ ꯍꯥꯃꯦꯡ ꯈꯛꯇ ꯅꯠꯇꯅ ꯑꯇꯩ ꯑꯇꯩ ꯃꯈꯜꯁꯤꯡꯒꯤ ꯁꯥ ꯂꯣꯏꯅ ꯂꯩ꯫ ꯀꯔꯤꯒꯤꯅꯣ ꯅꯪꯅ ꯃꯗꯨ ꯍꯪꯂꯤꯕꯗꯤ?" "ꯊꯣꯏꯗꯣꯛꯄ ꯃꯔꯝ ꯂꯩꯇꯦꯗ꯫ ꯑꯩꯗꯤ ꯁꯥ ꯁꯟ ꯁꯦꯟꯅꯕ ꯌꯥꯝꯅ ꯄꯥꯝꯖꯩ꯫ ꯑꯗꯨꯅ ꯃꯖꯥ ꯏꯕꯨꯡꯉꯣꯒꯤ ꯁꯅꯥ ꯀꯣꯅꯨꯡꯗ ꯁꯥ ꯁꯟ ꯁꯦꯟꯅꯔꯒ ꯂꯩꯖꯒꯦ꯫" ꯑꯁꯨꯝꯅ ꯅꯨꯃꯤꯠ ꯑꯗꯨꯗꯒꯤ ꯍꯧꯅ ꯁꯅꯥꯅꯨꯗꯨ ꯊꯥꯒꯤ ꯂꯩꯕꯥꯛ ꯑꯗꯨꯗ ꯃꯖꯥ ꯏꯕꯨꯡꯉꯣ ꯊꯧꯕꯒꯤ ꯀꯣꯅꯨꯡꯗ ꯊꯕꯛ ꯇꯧꯗꯨꯅ ꯂꯩꯔꯝꯃꯤ꯫ ꯅꯣꯡꯃ ꯅꯨꯃꯤꯠ ꯑꯃꯈꯛꯅꯤ, ꯁꯅꯥꯅꯨꯗꯨ ꯋꯥꯏ ꯁꯤꯠꯅ ꯁꯤꯠꯅ ꯃꯐꯝ ꯑꯗꯨꯗꯒꯤ ꯀꯔꯝꯅ ꯅꯥꯟꯊꯣꯛꯇꯨꯅ ꯆꯦꯟꯁꯤꯒꯦ ꯍꯥꯏꯅ ꯋꯥꯈꯜ ꯇꯧꯔꯝꯃꯤ꯫ ꯇꯥꯟꯖꯥ ꯑꯗꯨꯗ ꯃꯥꯒꯤ ꯃꯇꯨꯡꯗꯒꯤ ꯈꯣꯟꯖꯦꯜ ꯑꯃꯈꯛ ꯇꯥꯔꯛꯂꯝꯃꯤ꯫ ꯁꯅꯥꯅꯨꯅ ꯑꯣꯟꯊꯣꯛꯇꯨꯅ ꯌꯦꯡꯕꯗ ꯃꯁꯥꯅ ꯃꯤ ꯑꯣꯏꯕ, ꯃꯀꯣꯛꯅ ꯍꯧꯗꯣꯡꯒꯤ ꯃꯀꯣꯛ ꯑꯣꯏꯕ ꯖꯤꯕ ꯑꯃꯅꯤ꯫ ꯃꯥꯒꯤ ꯃꯃꯤꯡꯅ ꯂꯂꯩꯃ ꯀꯧꯔꯝꯃꯤ꯫ ꯂꯂꯩꯃꯅ ꯑꯁꯨꯝꯅ ꯍꯥꯏꯔꯝꯃꯤ, "ꯀꯔꯤꯅꯣ, ꯃꯊꯣꯡ ꯃꯔꯝ ꯈꯪꯗꯕꯤ ꯖꯤꯕ ꯑꯃ ꯁꯅꯥ ꯀꯣꯅꯨꯡꯗ ꯂꯩꯔꯝꯃꯤꯕ ꯑꯁꯤꯕꯣ?" "ꯑꯩꯒꯤ ꯃꯤꯡ ꯁꯅꯥꯅꯨ ꯍꯥꯏꯅ ꯀꯧꯖꯩ꯫ ꯑꯩ ꯁꯅꯥ ꯀꯣꯅꯨꯡ ꯑꯁꯤꯗ ꯁꯥ ꯁꯟ ꯁꯦꯟꯅꯕꯗ ꯅꯠꯇꯅ ꯁꯅꯥ ꯀꯣꯅꯨꯡ ꯃꯅꯨꯡ ꯑꯁꯤꯕꯨ ꯋꯥꯏꯁꯤꯠ ꯋꯥꯏꯁꯦꯡ ꯇꯧꯗꯨꯅ ꯂꯩꯕꯅꯤ꯫ ꯅꯪꯗꯤ ꯀꯅꯥꯅꯣ?" "ꯑꯩꯗꯤ ꯁꯅꯥ ꯀꯣꯅꯨꯡ ꯑꯁꯤꯗ ꯑꯆꯧꯕ ꯐꯝ ꯑꯃ ꯄꯥꯏꯔꯤꯕꯤ ꯑꯃꯅꯤ꯫" ꯄꯨꯔꯥ ꯃꯪꯂꯥꯟꯒꯤ ꯊꯧꯗꯣꯛ ꯍꯥꯏꯕꯗꯨꯅꯤ꯫ ꯄ꯭ꯔꯤꯊꯤꯕꯤꯗ ꯂꯩꯕ ꯁꯥ ꯃꯈꯜꯁꯤꯡꯁꯤꯕꯨ ꯀꯝꯗꯧꯅ ꯊꯥꯒꯤ ꯂꯩꯕꯥꯛ ꯑꯁꯤꯗ ꯂꯩꯔꯝꯃꯤꯅꯣ? ꯑꯩꯁꯨ ꯈꯪꯗꯦ꯫ ꯑꯩꯅ ꯉꯛꯂꯤꯕꯗꯤ ꯀꯝꯗꯧꯅ ꯊꯥꯅ ꯑꯇꯤꯌꯥ ꯃꯊꯛꯇ ꯂꯩꯔꯝꯂꯤꯕꯅꯣ ꯍꯥꯏꯕꯁꯤꯅꯤ꯫ ꯑꯗꯨꯒ ꯀꯔꯤꯁꯨ ꯂꯩꯇꯕꯤ ꯄꯤꯛꯇ꯭ꯔꯨ ꯄꯤꯛꯄꯤ ꯅꯪꯅ ꯊꯥꯒꯤ ꯂꯩꯕꯥꯛ ꯑꯁꯤꯗ ꯂꯩꯔꯝꯃꯤꯕ? ꯍꯣꯏ, ꯅꯪꯒꯤ ꯋꯥꯍꯪ ꯑꯗꯨꯁꯨ ꯍꯪꯕ ꯌꯥꯏꯅꯦ꯫ ꯑꯁꯤ ꯍꯥꯏꯅ ꯍꯥꯏꯅ ꯁꯅꯥꯅꯨ ꯋꯥꯏ ꯑꯗꯨꯃꯛ ꯁꯤꯠꯂꯤ, ꯌꯥꯝꯅ ꯎꯁꯤꯠꯇꯕꯒꯤ ꯃꯑꯣꯡꯗ꯫ ꯍꯦ, ꯅꯪꯒꯨꯝꯕꯤ ꯃꯤꯅꯥꯏ ꯅꯨꯄꯤ ꯑꯃꯅ ꯑꯩꯉꯣꯟꯗ ꯊꯑꯣꯏ ꯎꯁꯤꯠꯇꯕ ꯌꯥꯕ꯭ꯔꯣ? ꯍꯥ? ꯃꯤꯅꯥꯏ ꯅꯨꯄꯤ, ꯅꯪ ꯆꯩꯔꯥꯛ ꯄꯤꯌꯨꯔꯥ? ꯀꯔꯤꯅꯣ ꯁꯣꯝꯅ ꯍꯥꯏꯕꯤꯔꯤꯕ ꯑꯗꯨꯕꯣ? ꯑꯩꯅ ꯀꯔꯝꯕ ꯃꯇꯝꯗ ꯁꯣꯝꯒꯤ ꯎꯁꯤꯠ ꯊꯑꯣꯏꯗꯕ ꯃꯇꯧ ꯎꯠꯈ꯭ꯔꯕꯒꯦ? ꯃꯁꯤ ꯀꯌꯥꯗ ꯃꯤ ꯎꯁꯤꯠꯇ꯭ꯔꯕꯅꯣ ꯌꯦꯡꯉꯨꯅꯦ꯫ ꯃꯤꯅꯥꯏ ꯅꯨꯄꯤ, ꯅꯪ ꯑꯩ ꯃꯁꯛ ꯈꯪꯗꯕ꯭ꯔꯥ? ꯍꯥ?" ꯁꯣꯝꯅ ꯍꯥꯏꯕꯤꯈ꯭ꯔꯤꯕ ꯑꯗꯨꯗꯤ ꯁꯣꯝꯁꯦ ꯃꯩꯖꯥ ꯏꯕꯨꯡꯉꯣ ꯊꯧꯕꯒꯤ ꯁꯅꯥ ꯀꯣꯅꯨꯡꯗ ꯐꯝꯅꯥꯏꯕꯤ ꯑꯣꯏꯔꯤꯕꯤ ꯑꯃꯅꯤ ꯍꯥꯏꯗꯅ꯫ ꯐꯔꯕꯁꯨ ꯐꯠꯇ꯭ꯔꯕꯁꯨ ꯑꯩꯁꯦ ꯅꯪꯒꯤ ꯃꯄꯨ ꯑꯣꯏꯔꯤꯕ ꯃꯩꯖꯥ ꯏꯕꯨꯡꯉꯣ ꯊꯧꯕꯒꯤ ꯂꯣꯏꯅꯕꯤ ꯑꯣꯏꯒꯗꯧꯔꯤꯕ ꯃꯤꯁꯛ ꯑꯗꯨꯅꯤꯅꯦ꯫ ꯑꯣ, ꯑꯗꯣ ꯃꯩꯖꯥ ꯏꯕꯨꯡꯉꯣ ꯊꯧꯕꯗꯤ ꯃꯕꯨꯛ ꯃꯄꯥꯎ ꯌꯥꯝꯅ ꯐꯩ, ꯁꯣꯝꯒ ꯃꯥꯟꯅꯗꯦꯅ꯫ ꯁꯅꯥꯅꯨꯒꯤ ꯄꯥꯎꯈꯨꯝ ꯑꯗꯨꯗ ꯂꯂꯩꯃ ꯑꯗꯨ ꯁꯥꯎꯔꯗꯨꯅ ꯑꯁꯨꯝꯅ ꯂꯥꯎꯏ꯫ "ꯂꯥꯟꯃꯤ ꯀꯅꯥ ꯀꯅꯥ ꯂꯩ? ꯃꯁꯤꯒꯤ ꯃꯤꯅꯥꯏ ꯅꯨꯄꯤ ꯑꯁꯤꯅ ꯑꯩꯉꯣꯟꯗ ꯎꯁꯤꯠ ꯊꯑꯣꯏꯗꯕ ꯑꯁꯦ ꯅꯈꯣꯏ ꯎꯗꯕ꯭ꯔꯣ?" ꯈꯨꯗꯛ ꯑꯗꯨꯗ ꯂꯥꯟꯃꯤ ꯈꯔ ꯆꯦꯟꯁꯤꯜꯂꯛꯂꯝꯃꯤ꯫ "ꯁꯅꯥ ꯏꯕꯦꯝꯃ, ꯀꯔꯤ ꯇꯥꯛꯄꯤꯒꯗꯕ?" "ꯃꯁꯤꯒꯤ ꯋꯥꯏ ꯁꯤꯠꯄꯤ ꯅꯨꯄꯤ ꯑꯁꯤꯅ ꯑꯩꯉꯣꯟꯗ ꯎꯁꯤꯠ ꯊꯑꯣꯏꯗꯅ ꯉꯥꯡꯉꯤꯁꯦ ꯅꯣꯏ ꯇꯥꯗꯕ꯭ꯔꯣ?" ꯂꯥꯟꯃꯤ ꯑꯃꯅ ꯁꯅꯥꯅꯨꯗ ꯍꯪꯉꯤ꯫ "ꯀꯔꯤꯒꯤꯅꯣ ꯅꯪꯅ ꯑꯩꯈꯣꯏꯒꯤ ꯁꯅꯥ ꯏꯕꯦꯝꯃꯗ ꯎꯁꯤꯠ ꯊꯑꯣꯏꯗꯅ ꯉꯥꯡꯉꯦ ꯍꯥꯏꯔꯤꯕꯁꯦ?" "ꯑꯩꯗꯤ ꯁꯅꯥ ꯏꯕꯦꯝꯃꯗ ꯎꯁꯤꯠ ꯊꯑꯣꯏꯗꯅ ꯉꯥꯡꯈꯤꯕ ꯂꯩꯇꯦ꯫ ꯁꯅꯥ ꯏꯕꯦꯝꯃꯅ ꯍꯪꯕ ꯋꯥꯍꯪꯒꯤ ꯄꯥꯎꯈꯨꯝ ꯄꯤꯖꯕꯅꯤ꯫" "ꯇꯧꯁꯤꯟꯅꯔꯤꯅꯦ! ꯁꯅꯥ ꯀꯣꯅꯨꯡꯒꯤ ꯁꯅꯥ ꯏꯕꯦꯝꯃ ꯑꯩꯉꯣꯟꯗ ꯃꯥꯅ ꯎꯁꯤꯠꯇꯦ!" "ꯉꯥꯛꯄꯤꯒꯅꯤ ꯁꯅꯥ ꯏꯕꯦꯝꯃ, ꯑꯩꯗꯤ ꯑꯩꯒꯤ ꯋꯥꯍꯩ ꯈꯔꯅ ꯁꯅꯥ ꯏꯕꯦꯝꯃꯕꯨ ꯑꯗꯨꯛ ꯁꯥꯎꯍꯟꯒꯅꯤ ꯊꯥꯖꯔꯨꯗ꯭ꯔꯦ꯫" "ꯍꯧꯖꯤꯛꯇ ꯀꯔꯤꯒꯤ ꯇꯦꯊꯁꯟꯅꯕ ꯁꯥꯏ? ꯅꯪꯗꯤ ꯑꯩꯒ ꯌꯦꯡꯅꯕꯗ ꯂꯨꯈꯥꯛ ꯀꯣꯡꯒ ꯄꯥꯡꯈꯛ ꯑꯣꯏꯒꯅꯤꯅꯦ꯫ ꯑꯗꯨꯒꯁꯨ ꯑꯩꯉꯣꯟꯗ ꯀꯔꯦꯝꯅꯕꯒꯁꯨ ꯁꯥꯕ꯫ ꯍꯧꯖꯤꯛꯃꯛ ꯑꯩꯒꯤ ꯃꯥꯡꯗ ꯈꯨꯔꯨꯝꯃꯨ꯫" "ꯈꯨꯔꯨꯝꯗ꯭ꯔꯕꯁꯨ ꯌꯥꯔꯦ ꯁꯅꯥ ꯏꯕꯦꯝꯃ꯫ ꯄꯤꯛꯇ꯭ꯔꯨ ꯄꯤꯛꯄꯤ ꯑꯩꯅ ꯈꯨꯔꯨ ꯈꯨꯗꯛ ꯀꯨꯟꯈ꯭ꯔꯕꯗꯤ ꯅꯈꯣꯏ ꯑꯃꯠꯇꯅ ꯑꯩꯁꯦ ꯎꯕ ꯐꯪꯉꯔꯣꯏ꯫" "ꯂꯥꯟꯃꯤꯁꯥ, ꯅꯈꯣꯏ ꯍꯧꯖꯤꯛ ꯐꯥꯎꯕ ꯀꯩꯗꯧꯔꯤ? ꯃꯤ ꯎꯁꯤꯠꯇꯕꯤ ꯑꯄꯤꯛꯄꯤ ꯑꯁꯦ ꯐꯥꯗꯨꯅ ꯍꯧꯖꯤꯛꯃꯛ ꯀꯩꯁꯨꯝꯁꯪꯗ ꯊꯝꯈꯣ!" ꯂꯥꯟꯃꯤ ꯑꯅꯤꯅ ꯁꯅꯥꯅꯨꯕꯨ ꯁꯣꯔꯣ ꯁꯣꯔꯣ ꯆꯤꯡꯗꯨꯅ ꯄꯨꯈꯤꯔꯝꯃꯤ꯫ ꯁꯅꯥꯅꯨꯁꯨ ꯀꯟꯅ ꯂꯥꯎꯔꯝꯃꯤ꯫ "ꯑꯩꯗꯤ ꯁꯅꯥ ꯂꯨꯄꯥ ꯃꯅꯤ ꯃꯨꯛꯇꯥꯗꯒꯤ ꯍꯦꯟꯅ ꯃꯃꯜ ꯇꯥꯡꯕꯤꯅꯦ꯫ ꯅꯨꯃꯤꯠ ꯊꯥ ꯊꯋꯥꯟꯃꯤꯆꯥꯛꯅ ꯐꯥꯎꯕ ꯑꯩꯒꯤ ꯃꯃꯜ ꯐꯪꯂꯣꯏ꯫ ꯑꯩꯒꯤ ꯏꯃꯥ ꯊꯣꯏꯅꯨ ꯑꯃꯗꯤ ꯄꯥꯕꯨꯡ ꯆꯥꯎꯕꯅ ꯑꯩꯁꯦ ꯈ꯭ꯋꯥꯏꯗꯒꯤ ꯇꯥꯡꯕ ꯄꯣꯠꯁꯛꯅꯦ ꯍꯥꯏꯌꯦ꯫ ꯑꯗꯨꯒ ꯅꯈꯣꯏꯅ ꯑꯩꯕꯨ ꯀꯩꯁꯨꯝꯁꯪꯗ ꯊꯝꯕꯤꯕ꯫ ꯑꯩ ꯌꯥꯝꯅ ꯄꯦꯟꯗꯦ꯫" ꯑꯁꯣꯝꯗꯁꯨ ꯂꯂꯩꯃꯗꯨ ꯃꯖꯥ ꯏꯕꯨꯡꯉꯣ ꯊꯧꯕꯒꯤ ꯃꯅꯥꯛꯇ ꯂꯥꯛꯇꯨꯅ ꯁꯅꯥꯅꯨꯅ ꯃꯉꯣꯟꯗ ꯎꯁꯤꯠꯇꯦ, ꯀꯔꯦꯝꯅꯩ ꯍꯥꯏꯗꯨꯅ ꯄꯥꯎ ꯀꯌꯥ ꯇꯝꯂꯝꯃꯤ꯫ ꯃꯖꯥ ꯏꯕꯨꯡꯉꯣ ꯊꯧꯕ ꯉꯛꯄꯁꯨ ꯐꯥꯎꯔꯝꯃꯤ꯫ ꯃꯥ ꯊꯥꯖꯗꯦ ꯁꯅꯥꯅꯨꯅ ꯑꯗꯨꯝꯅ ꯇꯧꯔꯝꯒꯅꯤ ꯍꯥꯏꯕ꯫ ꯃꯖꯥ ꯏꯕꯨꯡꯉꯣ ꯊꯧꯕ ꯑꯁꯨꯝꯅ ꯍꯥꯏꯔꯝꯃꯤ꯫ "ꯂꯂꯩꯃ, ꯅꯪꯕꯨ ꯁꯥꯎꯈꯤꯅꯨ ꯀꯩꯗꯧꯕꯒꯦ? ꯑꯃꯨꯛꯇ ꯏꯪꯊꯈꯣ꯫ ꯁꯅꯥꯅꯨꯗꯤ ꯃꯐꯝ ꯑꯁꯤꯗ ꯂꯩꯕ ꯀꯨꯏꯗ꯭ꯔꯤꯕꯅꯤ꯫ ꯀꯅꯥꯅ ꯀꯔꯤꯅꯣ ꯈꯪꯗꯕꯒꯤ ꯇꯧꯖꯔꯤꯕꯅꯤ꯫" "ꯑꯗꯨ ꯑꯣꯏꯔꯁꯨ ꯃꯥꯅ ꯑꯩꯉꯣꯟꯗ ꯎꯁꯤꯠꯇꯦ꯫ ꯀꯔꯤꯅꯦ? ꯏꯄꯤꯛ ꯄꯤꯛꯄꯤ ꯃꯥꯅ ꯑꯩꯉꯣꯟꯗ ꯊꯧꯒꯜꯂꯣꯟ ꯕꯦꯕꯥꯔ ꯎꯠꯇꯕ ꯃꯇꯤꯛꯂꯣ?" "ꯁꯦ, ꯂꯂꯩꯃꯥ, ꯅꯪꯒꯤ ꯑꯁꯥꯎꯕꯗꯣ ꯑꯃꯨꯛꯇ ꯐꯥꯊꯈꯣ꯫ ꯉꯁꯤꯅ ꯑꯍꯥꯟꯕꯅꯤꯅ ꯃꯥꯕꯨ ꯉꯥꯛꯄꯤꯔꯁꯤ꯫ ꯃꯇꯨꯡ ꯑꯃꯨꯛ ꯍꯟꯅ ꯇꯧꯗꯅꯕ ꯍꯥꯏꯔꯁꯤ꯫" ꯑꯁꯨꯝꯅ ꯃꯖꯥ ꯏꯕꯨꯡꯉꯣ ꯊꯧꯕꯅ ꯊꯦꯝꯕꯗ ꯂꯂꯩꯃꯁꯨ ꯈꯔ ꯐꯥꯊꯔꯝꯃꯤ꯫ ꯅꯣꯡꯃ ꯅꯤꯅꯤ ꯂꯩꯔꯒ ꯁꯅꯥꯅꯨꯁꯨ ꯀꯩꯁꯨꯝꯁꯪꯗꯒꯤ ꯊꯥꯗꯣꯔꯛꯂꯝꯃꯤ꯫ ꯁꯅꯥꯅꯨꯅ ꯑꯃꯨꯛ ꯍꯟꯅ ꯁꯅꯥ ꯀꯣꯅꯨꯡꯗ ꯂꯩꯗꯨꯅ ꯊꯕꯛ ꯁꯨꯕ ꯌꯥꯎꯔꯛꯄ ꯑꯗꯨꯗ ꯅꯨꯡꯇꯤ ꯅꯨꯃꯤꯠ ꯈꯨꯗꯤꯡꯒꯤ ꯂꯂꯩꯃ ꯑꯃꯗꯤ ꯃꯥꯒꯤ ꯑꯆꯥꯟꯕ ꯃꯅꯥꯏꯁꯤꯡꯅ ꯁꯅꯥꯅꯨꯗ ꯑꯣꯠꯄ ꯅꯩꯕ ꯀꯌꯥ ꯇꯧꯕꯤꯔꯝꯃꯤ꯫ ꯅꯣꯡꯃ ꯅꯨꯃꯤꯠ ꯑꯃꯈꯛꯅꯤ, ꯁꯅꯥꯅꯨꯁꯨ ꯑꯃꯣꯠꯄ ꯐꯤ ꯑꯃꯗ ꯆꯩꯅ ꯄꯣꯞ ꯄꯣꯞ ꯊꯥꯗꯨꯅ ꯎꯐꯨꯟ ꯀꯟꯊꯣꯛꯂꯝꯃꯤ꯫ ꯇꯟꯖꯥ ꯑꯗꯨꯗ ꯃꯥꯒꯤ ꯇꯨꯡꯗꯒꯤ ꯈꯣꯟꯖꯦꯜ ꯑꯃꯈꯛ ꯇꯥꯔꯛꯂꯝꯃꯤ꯫ ꯁꯅꯥꯅꯨ ꯑꯣꯟꯊꯣꯛꯇꯨꯅ ꯌꯦꯡꯉꯤ꯫ ꯅꯨꯄꯤ ꯑꯃꯈꯛ ꯂꯦꯞꯇꯨꯅ ꯂꯩꯔꯝꯃꯤ꯫ ꯅꯨꯄꯤ ꯑꯗꯨ ꯂꯩꯆꯤꯜ ꯅꯣꯡꯐꯥꯏꯒꯤ ꯏꯅꯤꯡꯊꯧ ꯑꯗꯨꯒꯤ ꯃꯆꯥꯅꯨꯄꯤ ꯃꯖꯥ ꯏꯕꯦꯝꯃ ꯊꯣꯏꯕꯤꯅꯤ꯫ "ꯑꯩꯗꯤ ꯂꯩꯆꯤꯜ ꯅꯣꯡꯐꯥꯏꯂꯛꯇ ꯂꯩꯕꯤ ꯃꯖꯥ ꯏꯕꯦꯝꯃꯅꯤ꯫ ꯑꯗꯨꯒ ꯅꯪꯅ ꯀꯅꯥꯅꯣ?" ꯁꯅꯥꯅꯨꯅ ꯈꯨꯝꯃꯤ꯫ "ꯑꯩꯒꯤ ꯃꯤꯡ ꯁꯅꯥꯅꯨ ꯀꯧꯏ꯫ ꯑꯩ ꯃꯐꯝ ꯑꯁꯤꯗ ꯂꯩꯕꯅꯤ꯫" "ꯅꯪꯕꯨ ꯃꯐꯝ ꯑꯁꯤꯗ ꯂꯩꯕꯤ ꯊꯕꯛ ꯁꯨꯕꯤ ꯑꯃꯒꯤ ꯃꯆꯥꯅꯨꯄꯤꯔꯣ? ꯌꯦꯡꯕꯗ ꯌꯥꯝꯅ ꯑꯉꯥꯡ ꯑꯣꯏꯅꯁꯨ ꯎꯏꯅꯦ꯫" "ꯑꯩ ꯑꯉꯥꯡ ꯅꯠꯇꯦ, ꯑꯗꯨꯒ ꯑꯩ ꯊꯕꯛ ꯁꯨꯕꯤ ꯃꯤꯅꯥꯏꯁꯨ ꯅꯠꯇꯦ꯫ ꯑꯩꯗꯤ ꯁꯅꯥ ꯀꯣꯅꯨꯡꯒꯤ ꯋꯥꯏꯁꯤꯠꯄꯤꯅꯤ꯫" "ꯑꯣꯍꯣ, ꯑꯉꯥꯡ ꯏꯑꯣꯏ ꯑꯣꯏꯅ ꯅꯪꯗꯤ ꯑꯋꯥꯕ ꯊꯕꯛ ꯁꯨꯔꯕꯣꯏꯔꯦ?" "ꯑꯩ ꯑꯉꯥꯡ ꯅꯠꯇꯦ ꯍꯥꯏꯕꯅꯦ, ꯑꯩ ꯂꯩꯁꯥꯕꯤ ꯑꯃꯈꯛꯅꯤ꯫ ꯄꯣꯛꯂꯛꯄꯗꯒꯤ ꯍꯧꯅ ꯆꯥꯎꯕ ꯍꯦꯟꯗꯕꯒꯤ ꯁꯨꯃꯥꯏꯅ ꯂꯩꯈꯤꯕꯅꯤ꯫" "ꯀꯔꯤ? ꯄꯣꯛꯂꯛꯄꯗꯒꯤ ꯍꯧꯅ ꯆꯥꯎꯕ ꯁꯨꯡꯍꯦꯟ ꯍꯦꯟꯗ꯭ꯔꯤ ꯍꯥꯏꯕ? ꯑꯩ ꯅꯪꯒꯤ ꯋꯥꯔꯤ ꯌꯥꯝꯅ ꯇꯥꯅꯤꯡꯉꯤ꯫ ꯅꯪꯒꯤ ꯄꯨꯟꯁꯤ ꯋꯥꯔꯤ ꯑꯩꯉꯣꯟꯗ ꯂꯤꯕꯤꯌꯨ꯫" "ꯑꯩꯒꯤ ꯑꯣꯏꯅꯗꯤ ꯊꯣꯏꯗꯣꯛꯄ ꯋꯥꯔꯤ ꯂꯩꯇꯦ, ꯑꯗꯨꯕꯨ ꯑꯩꯅ ꯊꯦꯡꯅꯈꯤꯕ ꯊꯧꯗꯣꯛ ꯈꯔꯒꯤ ꯋꯥꯔꯤꯗꯤ ꯑꯩ ꯅꯪꯉꯣꯟꯗ ꯂꯤꯒꯦ꯫" ꯑꯁꯤ ꯍꯥꯏꯗꯨꯅ ꯁꯅꯥꯅꯨꯅ ꯃꯥꯒꯤ ꯍꯧꯈꯤꯕ ꯋꯥꯔꯤꯁꯤꯡꯁꯨ ꯃꯖꯥ ꯏꯕꯦꯝꯃ ꯊꯣꯏꯕꯤꯗ ꯂꯤꯊꯣꯛꯂꯝꯃꯤ꯫ ꯀꯝꯗꯧꯅ ꯃꯥꯅ ꯃꯐꯝ ꯑꯃꯗꯒꯤ ꯃꯐꯝ ꯑꯃꯗ ꯆꯠꯈꯤꯕ, ꯃꯄꯨ ꯑꯃꯗꯒꯤ ꯃꯄꯨ ꯑꯃꯗ ꯍꯣꯡꯈꯤꯕ ꯍꯥꯏꯕꯅꯆꯤꯡꯕꯁꯤꯡ ꯑꯗꯨ꯫ ꯑꯗꯨꯒ ꯀꯣꯟꯅꯊꯪꯗ ꯃꯥꯅ ꯆꯥꯎꯕ ꯑꯃꯗꯤ ꯊꯣꯏꯅꯨꯒꯤ ꯏꯃꯨꯡꯗ ꯅꯨꯡꯉꯥꯏꯅ ꯂꯩꯔꯝꯕ, ꯑꯗꯨꯒ ꯑꯃꯨꯛ ꯀꯝꯗꯧꯅ ꯊꯥꯒꯤ ꯂꯩꯕꯥꯛ ꯌꯧꯔꯛꯈꯤꯕ ꯍꯥꯏꯕꯒꯤ ꯋꯥꯔꯤꯁꯨ ꯂꯤꯔꯝꯃꯤ꯫ ꯀꯣꯟꯅꯊꯪꯗ ꯁꯅꯥꯅꯨꯗꯨ ꯃꯄꯨꯛꯅꯤꯡ ꯅꯧꯊꯔꯛꯂꯝꯃꯤ꯫ "ꯑꯩꯒꯤ ꯏꯃꯥ ꯊꯣꯏꯅꯨꯒ ꯄꯥꯕꯨꯡ ꯆꯥꯎꯕꯒꯅ ꯑꯩꯕꯨ ꯁꯣꯏꯗꯅ ꯅꯤꯡꯁꯤꯡꯂꯝꯒꯅꯤ꯫ ꯃꯈꯣꯏ ꯑꯅꯤꯅ ꯑꯩꯕꯨ ꯁꯤꯈ꯭ꯔꯦ ꯍꯥꯏꯅ ꯈꯜꯂꯝꯒꯗ꯭ꯔꯥ?" "ꯅꯪꯒꯤ ꯋꯥꯔꯤ ꯇꯥꯕꯗ ꯑꯩ ꯋꯥꯈꯜ ꯌꯥꯝꯅ ꯅꯨꯡꯉꯥꯏꯇꯦ꯫ ꯑꯩꯅ ꯉꯝꯕ ꯑꯣꯏꯔꯕꯗꯤ ꯅꯪꯒꯤ ꯅꯇꯦꯡ ꯁꯣꯏꯗꯅ ꯄꯥꯡꯒꯅꯤꯌꯦ꯫" ꯑꯁꯤ ꯍꯥꯏꯗꯨꯅ ꯃꯆꯥ ꯏꯕꯦꯝꯃ ꯊꯣꯏꯕꯤꯅ ꯁꯅꯥꯅꯨꯕꯨ ꯄꯝꯈꯠꯂꯝꯃꯤ꯫ ꯁꯅꯥꯅꯨ ꯐꯤꯗ꯭ꯔꯤꯡ ꯐꯤꯗ꯭ꯔꯤꯡ ꯆꯣꯡꯏ꯫ "ꯑꯩꯕꯨ ꯄꯝꯒꯅꯣ, ꯑꯩꯕꯨ ꯄꯝꯒꯅꯣ, ꯑꯩꯕꯨ ꯊꯥꯗꯣꯛꯑꯣ꯫ ꯂꯩꯁꯥꯕꯤ ꯑꯩꯕꯨ ꯄꯝꯂꯒ ꯅꯪꯒꯤ ꯀꯔꯤ ꯇꯣꯡꯖꯕꯅꯣ, ꯍꯥ?" "ꯂꯥꯛꯑꯣ, ꯑꯩ ꯅꯪꯕꯨ ꯐꯖꯅ ꯏꯔꯨ ꯂꯨꯊꯣꯛꯄꯤꯒꯦ꯫" "ꯑꯩ ꯇꯜꯂꯦ, ꯑꯩ ꯇꯜꯂꯦ ꯍꯥꯏꯕꯅꯦ꯫ ꯑꯩ ꯅꯨꯡꯇꯤ ꯅꯨꯃꯤꯠ ꯈꯨꯗꯤꯡꯒꯤ ꯏꯁꯥꯅ ꯑꯗꯨꯝ ꯏꯔꯨ ꯂꯨꯖꯩ꯫" "ꯉꯁꯤꯗꯤ ꯑꯩꯅ ꯑꯅꯧꯕ ꯏꯔꯨ ꯈꯨꯂꯨ ꯑꯃ ꯂꯨꯖꯕꯤꯗꯣꯏꯅꯤ꯫" ꯑꯁꯤ ꯍꯥꯏꯗꯨꯅ ꯃꯆꯥ ꯏꯕꯦꯝꯃ ꯊꯣꯏꯕꯤꯅ ꯅꯝꯗꯨꯅ ꯁꯅꯥꯅꯨꯕꯨ ꯃꯥꯒꯤ ꯃꯅꯥꯛꯇ ꯄꯨꯔꯛꯂꯝꯃꯤ꯫ ꯑꯗꯨꯒ ꯊꯥꯎ ꯃꯅꯝ ꯅꯨꯡꯁꯤꯕ ꯑꯃꯗꯤ ꯍꯩ ꯂꯩ ꯀꯌꯥꯒꯤ ꯃꯅꯝ ꯆꯦꯜꯂꯕ ꯑꯐꯕ ꯏꯁꯤꯡꯅ ꯁꯅꯥꯅꯨꯕꯨ ꯏꯔꯨ ꯂꯨꯖꯕꯤꯔꯝꯃꯤ꯫ ꯏꯔꯨ ꯂꯨꯖꯔꯕ ꯃꯇꯨꯡꯗ ꯁꯅꯥꯅꯨꯅ ꯍꯥꯏꯔꯝꯃꯤ, "ꯌꯥ, ꯑꯩꯁꯦ ꯃꯁꯥ ꯌꯥꯝꯅ ꯅꯥꯟꯃꯟꯈ꯭ꯔꯦ꯫ ꯀꯅꯥꯝꯇꯅ ꯁꯅꯥ ꯀꯣꯅꯨꯡꯒꯤ ꯋꯥꯏꯁꯤꯠꯄꯤꯅꯤ ꯊꯥꯖꯔꯔꯣꯏ꯫" "ꯃꯁꯥ ꯅꯥꯟꯕꯗ ꯅꯠꯇꯅ ꯑꯩꯅ ꯃꯁꯛꯁꯨ ꯐꯖꯍꯟꯗꯣꯏꯅꯤ꯫" ꯑꯁꯨꯝꯅ ꯍꯥꯏꯔꯗꯨꯅ ꯃꯆꯥ ꯏꯕꯦꯝꯃ ꯊꯣꯏꯕꯤꯅ ꯁꯅꯥꯅꯨꯕꯨ ꯐꯖꯅ ꯀꯦꯕꯤꯔꯝꯃꯤ꯫ ꯑꯗꯨꯒ ꯃꯁꯝ ꯑꯗꯨꯁꯨ ꯐꯖꯅ ꯃꯑꯣꯡ ꯇꯥꯅ ꯁꯦꯝꯕꯤꯔꯝꯃꯤ꯫ ꯄꯨꯝꯅꯃꯛ ꯑꯗꯨ ꯂꯣꯏꯔꯗꯨꯅ ꯃꯆꯥ ꯏꯕꯦꯝꯃ ꯊꯣꯏꯕꯤꯅ ꯍꯥꯏꯔꯝꯃꯤ, "ꯍꯧꯖꯤꯛꯇꯤ ꯅꯪꯁꯨ ꯀꯦꯕ ꯂꯣꯏꯔꯕꯅꯤꯅ ꯆꯠꯂꯣ꯫ ꯁꯅꯥ ꯀꯣꯅꯨꯡꯒꯤ ꯋꯥꯏ ꯁꯤꯠꯂꯨꯔꯣ꯫ ꯅꯪꯕꯨ ꯎꯕ ꯈꯨꯗꯤꯡꯅ ꯃꯁꯛ ꯐꯖꯩ ꯍꯥꯏꯅ ꯂꯣꯏꯅ ꯍꯥꯏꯅꯔꯅꯤ꯫ ꯅꯪꯁꯦ ꯁꯅꯥ ꯀꯣꯅꯨꯡꯒꯤ ꯋꯥꯏꯁꯤꯠꯄꯤ ꯁꯅꯥꯅꯨ ꯑꯗꯨꯅꯤ ꯍꯥꯏꯕ ꯐꯥꯎꯕꯅꯦ ꯀꯅꯥꯝꯇꯅ ꯊꯥꯖꯔꯔꯣꯏ꯫ ꯃꯔꯨ ꯑꯣꯏꯅ ꯂꯜꯂꯩꯃ ꯍꯥꯏꯕꯤ ꯍꯤꯡꯆꯥꯕꯤ ꯑꯗꯨꯅꯅꯦ ꯅꯪ ꯎꯕꯗ ꯈꯣꯏꯔꯥꯡ ꯈꯣꯏꯁꯥꯎꯅꯕ ꯄꯣꯛꯇꯣꯏꯅꯤ꯫" "ꯃꯥꯗꯤ ꯀꯩꯒꯤ ꯁꯥꯎꯗꯣꯏꯕ?" "ꯃꯉꯣꯟꯗꯒꯤ ꯅꯪꯅ ꯍꯦꯟꯅ ꯐꯖꯕꯒꯤ꯫ ꯌꯥꯔꯦ, ꯆꯠꯂꯣ꯫" ꯑꯁꯨꯝꯅ ꯐꯖꯅ ꯀꯦꯔꯕ ꯃꯇꯨꯡꯗ ꯁꯅꯥꯅꯨ ꯑꯗꯨ ꯁꯅꯥ ꯀꯣꯅꯨꯡꯗ ꯋꯥꯏ ꯁꯤꯠꯄ ꯂꯥꯛꯂꯝꯃꯤ꯫ ꯁꯅꯥꯅꯨꯅ ꯋꯥꯏ ꯁꯤꯠꯂꯤꯉꯩ ꯂꯜꯂꯩꯃ ꯂꯥꯛꯂꯝꯃꯤ꯫ ꯁꯅꯥꯅꯨꯅ ꯃꯁꯛ ꯐꯖꯔꯒ ꯂꯩꯔꯝꯕ ꯑꯗꯨꯗ ꯂꯜꯂꯩꯃ ꯃꯃꯤꯠ ꯀꯨꯞꯇꯕ ꯃꯈꯩ ꯌꯦꯡꯂꯝꯃꯤ꯫ "ꯁꯅꯥ ꯏꯕꯦꯝꯃ, ꯑꯩꯒꯤ ꯁꯛꯁꯤꯕꯨ ꯀꯌꯥꯝ ꯐꯖꯔꯒꯦ, ꯑꯗꯨꯛ ꯃꯨꯟꯅ ꯌꯦꯡꯂꯤꯕ ꯑꯗꯨꯕꯣ?" ꯃꯥꯒꯤ ꯋꯥꯍꯩ ꯑꯗꯨꯗ ꯃꯐꯝ ꯑꯗꯨꯗ ꯂꯩꯔꯤꯕꯁꯤꯡ ꯑꯗꯨ ꯅꯣꯛꯐꯦꯠ ꯇꯧꯅꯩ꯫ ꯂꯜꯂꯩꯃ ꯈꯛꯇꯅꯤ ꯅꯣꯛꯇꯕ꯫ ꯅꯪꯕꯨ ꯀꯌꯥꯝ ꯐꯖꯔꯒꯦ ꯍꯥꯏꯔꯤꯁꯦ?" "ꯁꯅꯥ ꯏꯕꯦꯝꯃꯅ ꯑꯩꯉꯣꯟꯗ ꯃꯨꯟꯅ ꯌꯦꯡꯕꯗꯨꯗ ꯑꯩꯗꯤ ꯑꯩꯁꯦ ꯌꯥꯝ ꯐꯖꯔꯕꯣꯏ ꯅꯤꯡꯂꯨꯔꯦ꯫" "ꯍꯦ, ꯃꯤꯄꯤꯛꯄꯤ! ꯑꯩꯗꯤ ꯃꯤꯑꯣꯏ ꯃꯤꯇꯧ ꯆꯥꯎ ꯁꯥꯡꯉꯤ꯫ ꯅꯪꯗꯤ ꯄꯤꯛꯇ꯭ꯔꯨ ꯄꯤꯛꯄꯗꯣ꯫ ꯑꯩꯗꯤ ꯃꯁꯛ ꯐꯖꯩ, ꯅꯪꯗꯤ ꯊꯤꯌꯦ꯫ ꯑꯩꯗꯤ ꯁꯦꯜ ꯄꯥꯏ, ꯑꯗꯨꯒ ꯅꯪꯗꯤ ꯃꯤꯅꯥꯏ ꯅꯨꯕꯤꯅꯦ꯫ ꯁꯤꯗ ꯐꯥꯎꯕ ꯑꯩꯉꯣꯟꯗ ꯎꯁꯤꯠꯇꯕ ꯑꯃꯁꯨ ꯌꯥꯎꯔꯤꯅꯦ ꯅꯪ꯫" "ꯑꯩꯗꯤ ꯃꯤ ꯈꯨꯗꯤꯡ ꯂꯣꯏꯅ ꯎꯁꯤꯠꯂꯤ꯫ ꯑꯩꯅ ꯎꯁꯤꯠꯇꯕ ꯍꯥꯏꯕꯕꯨ ꯃꯊꯧ ꯂꯩꯇꯕ, ꯑꯩꯉꯣꯟꯗ ꯀ꯭ꯔꯛ ꯀ꯭ꯔꯛ ꯌꯦꯡꯁꯤꯟꯗꯨꯅ ꯂꯩꯕ ꯃꯤꯑꯣꯏ ꯈꯛꯇꯨꯅꯤ꯫ ꯑꯩꯅ ꯁꯅꯥ ꯏꯕꯦꯝꯃꯗ ꯎꯁꯤꯠꯇꯦ ꯍꯥꯏꯅ ꯈꯜꯂꯕꯗꯤ ꯁꯅꯥ ꯏꯕꯦꯝꯃꯁꯦ ꯑꯩꯉꯣꯟꯗ ꯀ꯭ꯔꯛ ꯀ꯭ꯔꯛ ꯌꯦꯡꯁꯤꯟꯗꯨꯅ ꯂꯩꯕ ꯃꯤꯑꯣꯏ ꯑꯣꯏꯗꯣꯏꯅꯤꯅꯦ ꯑꯗꯨꯗꯤ꯫" "ꯅꯪꯕꯨ ꯀꯅꯥ ꯑꯣꯏꯗꯅ ꯑꯩꯅ ꯌꯦꯡꯁꯤꯟꯗꯣꯏꯅꯣ? ꯅꯁꯛ ꯍꯥꯏꯔ ꯈꯨꯊꯤꯗꯨꯒ꯫" "ꯍꯣꯏꯅꯦ, ꯑꯗꯨꯅꯦ ꯍꯥꯏꯔꯤꯁꯤ꯫ ꯑꯩꯒꯤ ꯁꯛ ꯈꯨꯊꯤꯁꯤꯗ ꯁꯅꯥ ꯏꯕꯦꯝꯃꯅ ꯀꯜꯂꯛꯄꯩ ꯃꯊꯧ ꯇꯥꯗꯦꯕ, ꯅꯠꯇ꯭ꯔꯣ?" "ꯅꯪꯕꯨꯗꯤ ꯑꯩꯅ ꯃꯖꯥ ꯏꯕꯨꯡꯉꯣ ꯊꯧꯕꯗ ꯍꯥꯏꯗꯣꯛꯂꯒ ꯃꯐꯝ ꯑꯁꯤꯗꯒꯤ ꯁꯣꯏꯗꯅ ꯇꯥꯟꯊꯣꯛꯍꯟꯕ ꯁꯣꯏꯗ꯭ꯔꯕꯅꯤ꯫ ꯑꯩꯅ ꯇꯧꯕ ꯌꯦꯡꯉꯨ ꯍꯥꯏꯔꯤꯕꯁꯤꯅꯤ꯫" ꯑꯁꯤ ꯍꯥꯏꯔꯝꯂꯒ ꯐꯦꯠ ꯇꯧꯗꯨꯅ ꯂꯟꯂꯩꯃ ꯃꯐꯝ ꯑꯗꯨꯗꯒꯤ ꯆꯠꯈꯤꯔꯝꯃꯤ꯫ ꯁꯅꯥꯅꯨ ꯃꯆꯤꯟꯗ ꯁꯨꯝꯅ ꯁꯣꯜꯍꯧꯏ꯫ "ꯀꯔꯤ ꯊꯣꯛꯂꯦꯅ ꯇꯧꯖ ꯁꯥꯏꯅꯣ ꯃꯁꯛ ꯑꯁꯤꯒ? ꯃꯁꯤꯒꯤ ꯅꯨꯄꯤꯁꯤꯅ ꯍꯌꯦꯡ ꯂꯝꯗꯝ ꯑꯁꯤꯒꯤ ꯃꯍꯥꯔꯥꯅꯤꯒ ꯑꯣꯏꯔꯗꯤ ꯂꯩꯕꯥꯛꯁꯦ ꯃꯊꯛ ꯃꯈꯥ ꯁꯣꯏꯗꯅ ꯑꯣꯟꯒꯗꯕ ꯖꯥꯠꯅꯤ꯫" ꯁꯣꯝꯗ ꯂꯟꯂꯩꯃꯗꯨ ꯃꯖꯥ ꯏꯕꯨꯡꯉꯣ ꯊꯧꯕꯒꯤ ꯃꯅꯥꯛꯇ ꯂꯥꯛꯂꯝꯃꯤ꯫ ꯁꯅꯥꯅꯨꯅ ꯃꯉꯣꯟꯗ ꯀꯔꯦꯝꯅꯕ, ꯎꯁꯤꯠꯇꯕ ꯋꯥꯍꯩ ꯍꯥꯏꯔꯛꯈꯤꯕꯁꯤꯡ ꯑꯗꯨ ꯃꯖꯥ ꯏꯕꯨꯡꯉꯣ ꯊꯧꯕꯗ ꯇꯝꯂꯝꯃꯤ꯫ ꯋꯥꯔꯤꯁꯤꯡ ꯑꯗꯨ ꯇꯥꯕꯗ ꯃꯖꯥ ꯏꯕꯨꯡꯉꯣ ꯊꯧꯕ ꯁꯥꯎꯅꯤꯡꯕꯗꯤ ꯂꯥꯏꯔꯗꯅ ꯅꯣꯛꯇꯨꯝ ꯅꯣꯛꯂꯝꯃꯤ꯫ ꯁꯅꯥ ꯏꯕꯦꯝꯃ ꯑꯃꯕꯨ ꯃꯤꯅꯥꯏ ꯅꯨꯕꯤ ꯑꯃꯅ ꯊꯤꯅ ꯂꯥꯛꯆꯈꯤꯕ ꯍꯥꯏꯕ ꯑꯁꯤ ꯑꯇꯥꯡꯕ ꯊꯧꯗꯣꯛꯅꯤ꯫ "ꯑꯗꯨꯅ ꯑꯣꯏꯔꯝꯒꯅꯤ ꯁꯅꯥꯅꯨꯅ ꯑꯩꯒꯤ ꯁꯅꯥ ꯀꯣꯅꯨꯡꯗ ꯂꯥꯛꯂꯔꯣꯏ ꯍꯥꯏꯔꯝꯃꯦ ꯍꯥꯏꯔꯤꯕꯁꯤ꯫" "ꯍꯣꯏ, ꯁꯅꯥꯅꯨꯗꯤ ꯃꯖꯥ ꯏꯕꯦꯝꯃ ꯊꯣꯏꯕꯤꯒꯤ ꯃꯅꯥꯛꯇ ꯃꯥꯒꯤ ꯁꯦꯕꯥꯔꯤ ꯑꯣꯏꯅ ꯂꯩꯈꯤꯗꯣꯔꯦ꯫" ꯃꯖꯥ ꯏꯕꯨꯡꯉꯣ ꯊꯧꯕꯗꯨ ꯉꯛꯆꯥꯟꯅꯅ ꯂꯟꯂꯩꯃꯗ ꯌꯦꯡꯂꯝꯃꯤ꯫ ꯉꯁꯤꯗꯤ ꯂꯟꯂꯩꯃꯗꯨ ꯌꯥꯝꯅ ꯊꯤꯅ ꯎꯔꯝꯃꯤ꯫ ꯉꯍꯥꯟꯈꯩꯗꯤ ꯃꯨꯟꯅꯕꯨ ꯌꯦꯡꯁꯤꯜꯂꯨꯗꯦ꯫ "ꯂꯟꯂꯩꯃ, ꯅꯪꯁꯤ ꯃꯤꯅ ꯍꯥꯏꯁꯨ ꯍꯥꯏꯕꯅꯤ, ꯅꯁꯛꯇꯤ ꯑꯣꯈꯥꯛ ꯊꯤꯕꯖꯥꯠꯅꯤꯀꯣ꯫" "ꯀꯔꯤꯅꯣ ꯃꯖꯥ ꯏꯕꯨꯡꯉꯣꯅ ꯍꯥꯏꯕꯤꯔꯤꯕ ꯑꯗꯨꯕꯣ? ꯑꯩꯈꯣꯏꯒꯤ ꯂꯝꯗꯝ ꯑꯁꯤ ꯈꯛꯇ ꯅꯠꯇꯅ ꯃꯥꯂꯦꯝꯒꯤ ꯑꯇꯩ ꯃꯐꯝꯁꯤꯡꯗ ꯆꯠꯇꯨꯅ ꯌꯦꯡꯂꯕꯁꯨ ꯑꯩꯒꯨꯝꯅ ꯃꯁꯛ ꯐꯖꯕꯤ ꯅꯨꯄꯤꯗꯤꯅꯦ ꯅꯪ ꯊꯤꯕ ꯐꯪꯂꯣꯏꯍꯦ꯫" "ꯂꯟꯂꯩꯃ, ꯅꯪꯁꯦ ꯑꯇꯩ ꯑꯇꯩ ꯃꯤꯑꯣꯏꯁꯤꯡꯒ ꯋꯥꯔꯤ ꯁꯥꯟꯅꯕꯗꯁꯨ ꯑꯗꯨꯃꯥꯏꯅ ꯅꯁꯥꯅ ꯅꯁꯥ ꯑꯗꯨꯝ ꯊꯥꯒꯠꯆꯕ꯭ꯔꯣ? ꯏꯁꯥꯅ ꯏꯁꯥ ꯊꯥꯒꯠꯇꯅ ꯀꯅꯥꯅ ꯑꯩꯕꯨ ꯊꯥꯒꯠꯄꯤꯗꯣꯏꯅꯣ? ꯌꯥꯔꯦ ꯂꯟꯂꯩꯃ, ꯉꯁꯤꯗꯤ ꯑꯩ ꯅꯪꯒꯤ ꯃꯒꯨꯟ ꯈꯪꯉꯤ꯫ ꯅꯪꯅ ꯉꯝꯃꯦ ꯍꯥꯏꯗꯨꯅ ꯃꯤꯕꯨ ꯍꯟꯊꯅ ꯈꯟꯒꯗꯕ ꯅꯠꯇꯦ꯫ ꯌꯥꯔꯦ, ꯆꯠꯂꯣ, ꯑꯩꯁꯨ ꯊꯕꯛ ꯈꯔ ꯇꯧꯈꯤꯒꯦ꯫ ꯑꯁꯨꯝꯅ ꯍꯥꯏꯔꯛꯄ ꯑꯗꯨꯗ ꯁꯅꯥ ꯏꯕꯦꯝꯃ ꯂꯟꯂꯩꯃꯗꯨ ꯏꯀꯥꯏ ꯅꯨꯡꯁꯤ ꯌꯥꯅꯔꯗꯨꯅ ꯃꯐꯝ ꯑꯗꯨꯗꯒꯤ ꯆꯠꯈꯤꯔꯝꯃꯤ꯫ ꯃꯖꯥ ꯏꯕꯨꯡꯉꯣ ꯊꯧꯕ ꯍꯧꯖꯤꯛꯇ ꯃꯄꯨꯛꯅꯤꯡꯗ ꯈꯜꯂꯛꯂꯝꯃꯤ꯫ ꯑꯗꯨꯛ ꯅꯥꯄꯜ ꯆꯥꯎꯕꯤ, ꯃꯁꯥꯒꯤꯗ ꯈꯟꯕꯤ ꯅꯨꯄꯤ ꯑꯁꯤꯕꯨ ꯑꯩꯅ ꯀꯝꯗꯧꯅ ꯂꯨꯍꯣꯡꯒꯗꯧꯔꯤꯕꯅꯣ? ꯅꯥꯀꯜ ꯑꯃꯔꯣꯝꯗ ꯁꯅꯥꯅꯨꯗꯤ ꯃꯖꯥ ꯏꯕꯦꯝꯃ ꯊꯣꯏꯕꯤꯒꯤ ꯃꯅꯥꯏ ꯑꯣꯏꯅ ꯌꯥꯝꯅ ꯅꯨꯡꯉꯥꯏꯅ ꯂꯩꯔꯝꯃꯤ꯫ ꯁꯅꯥꯅꯨꯅ ꯇꯥꯏꯕꯪ ꯃꯤꯑꯣꯏꯕꯒꯤ ꯋꯥꯔꯤ ꯀꯌꯥ ꯑꯃ ꯂꯤꯕꯤꯕ ꯑꯗꯨ ꯃꯖꯥ ꯏꯕꯦꯝꯃ ꯊꯣꯏꯕꯤꯅ ꯊꯋꯥꯏ ꯇꯥꯅ ꯇꯥꯖꯔꯝꯃꯤ꯫ ꯅꯣꯡꯃ ꯅꯨꯃꯤꯠ ꯑꯃꯗ ꯃꯖꯥ ꯏꯕꯦꯝꯃ ꯊꯣꯏꯕꯤꯅ ꯃꯇꯝ ꯀꯨꯏꯅꯗꯒꯤ ꯈꯪꯅꯤꯡꯗꯨꯅ ꯂꯥꯛꯂꯕ ꯋꯥꯍꯪ ꯑꯃ ꯁꯅꯥꯅꯨꯗ ꯍꯪꯂꯝꯃꯤ꯫ ꯃꯖꯥ ꯏꯕꯦꯝꯃ ꯊꯣꯏꯕꯤꯅ, "ꯁꯅꯥꯅꯨ, ꯀꯩꯒꯤꯅꯣ ꯅꯪꯅ ꯑꯗꯨꯛ ꯌꯥꯝꯅ ꯄꯤꯛꯂꯤꯕ ꯑꯁꯤꯕꯣ?" "ꯑꯩꯁꯨ ꯃꯔꯝ ꯈꯪꯗꯦ ꯃꯖꯥ ꯏꯕꯦꯝꯃ꯫ ꯇꯥꯏꯕꯪ ꯃꯄꯨꯅ ꯑꯩꯕꯨ ꯑꯁꯨꯝꯅ ꯄꯤꯛꯇ꯭ꯔꯨ ꯄꯤꯛꯅ ꯁꯦꯝꯕꯤꯔꯛꯂꯦ, ꯑꯗꯨꯒꯤꯅꯤ꯫ ꯑꯩꯁꯨ ꯑꯩꯒꯤ ꯏꯁꯥꯒꯤ ꯃꯑꯣꯡ ꯃꯇꯧ ꯑꯁꯤꯗ ꯅꯨꯡꯉꯥꯏꯇꯕ, ꯄꯦꯟꯗꯕ ꯑꯃꯠꯇ ꯂꯩꯇꯦ꯫" "ꯑꯩꯅ ꯁꯨꯝ ꯈꯟꯕꯗ ꯅꯪꯁꯦ ꯀꯔꯤꯒꯨꯝꯕ ꯃꯈꯜꯒꯤ ꯁꯛꯇꯤ ꯈꯔꯗꯤ ꯆꯦꯜꯂꯝꯒꯗꯕ ꯃꯥꯜꯂꯦ꯫ ꯀꯅꯥꯅ ꯈꯪꯗꯦ, ꯇꯥꯏꯕꯪ ꯃꯄꯨꯅ ꯅꯪꯉꯣꯟꯗ ꯑꯍꯦꯟꯕ ꯁꯛꯇꯤ ꯑꯃ ꯄꯤꯔꯛꯇꯨꯅ ꯃꯌꯥꯝꯅ ꯇꯧꯕ ꯉꯝꯗꯕ ꯊꯕꯛ ꯅꯪꯅ ꯇꯧꯕ ꯉꯝꯈꯤꯕꯁꯨ꯫ ꯃꯌꯥꯝꯅ ꯇꯧꯕ ꯉꯝꯂꯨꯗꯕ ꯑꯗꯨꯕꯨ ꯑꯩꯅꯗꯤ ꯇꯧꯕ ꯉꯝꯈꯤꯕ ꯍꯥꯏꯔꯒꯗꯤ, ꯃꯇꯝ ꯈꯔꯒꯤ ꯃꯃꯥꯡꯗ ꯑꯩꯅ ꯁꯟ ꯑꯃꯗꯤ ꯑꯇꯩ ꯄꯣꯠꯆꯩ ꯈꯔ ꯌꯨꯝ ꯃꯆꯥ ꯑꯃꯒꯤ ꯃꯃꯜꯗ ꯌꯣꯟꯊꯣꯛꯄ, ꯑꯗꯨꯒꯤ ꯊꯧꯗꯣꯛꯇꯨꯅꯤ꯫ ꯃꯗꯨꯁꯨ ꯅꯪꯒꯤ ꯊꯣꯏꯗꯣꯛ ꯍꯦꯟꯗꯣꯛꯄ ꯃꯒꯨꯟ ꯑꯃꯅꯤ ꯍꯥꯏꯕꯗ ꯍꯥꯏꯃꯟꯕ ꯊꯣꯛꯂꯣꯏꯌꯦ꯫ ꯑꯁꯨꯝꯅ ꯃꯖꯥ ꯏꯕꯦꯝꯃ ꯊꯣꯏꯕꯤ ꯑꯃꯗꯤ ꯁꯅꯥꯅꯨ ꯃꯈꯣꯏ ꯑꯅꯤꯅ ꯋꯥꯔꯤ ꯁꯥꯟꯅꯗꯨꯅ ꯂꯩꯔꯤꯉꯩ, ꯃꯐꯝ ꯑꯗꯨꯗ ꯊꯣꯉꯥꯛꯄ ꯅꯨꯄꯥ ꯑꯃ ꯆꯪꯂꯛꯇꯨꯅ ꯑꯁꯨꯝꯅ ꯍꯥꯏꯔꯝꯃꯤ꯫ "ꯁꯅꯥꯅꯨ, ꯑꯩꯈꯣꯏꯒꯤ ꯃꯖꯥ ꯏꯕꯨꯡꯉꯣ ꯊꯧꯕꯅ ꯅꯪꯕꯨ ꯃꯥꯒꯤ ꯃꯅꯥꯛꯇ ꯂꯥꯛꯄꯤꯌꯨ ꯍꯥꯏꯅ ꯄꯥꯎ ꯆꯦꯜꯂꯛꯂꯤꯌꯦ꯫" "ꯀꯔꯤ ꯃꯔꯝꯒꯤꯅꯣ ꯃꯖꯥ ꯏꯕꯨꯡꯉꯣꯅ ꯑꯩꯕꯨ ꯎꯅꯕ ꯄꯥꯝꯂꯤꯕꯗꯨꯕꯣ?" "ꯃꯔꯝꯗꯤ ꯈꯪꯖꯗ꯭ꯔꯦ꯫" ꯉꯥꯏꯍꯥꯛ ꯂꯩꯔꯒ ꯁꯅꯥꯅꯨꯗꯨ ꯃꯖꯥ ꯏꯕꯨꯡꯉꯣ ꯊꯧꯕꯒꯤ ꯃꯅꯥꯛꯇ ꯂꯥꯛꯂꯝꯃꯤ꯫ ꯃꯖꯥ ꯏꯕꯨꯡꯉꯣꯅ ꯂꯩꯔꯝꯃꯤꯕ ꯀꯥ ꯑꯗꯨ ꯈꯔ ꯃꯝꯇꯛ ꯇꯧꯕ ꯀꯥ ꯑꯃꯈꯛ ꯑꯣꯏꯔꯝꯃꯤ꯫ ꯃꯖꯥ ꯏꯕꯨꯡꯉꯣ ꯊꯧꯕꯅ ꯀꯥꯆꯤꯟ ꯑꯃꯗꯒꯤ ꯍꯥꯏꯔꯛꯂꯝꯃꯤ, "ꯁꯅꯥꯅꯨ, ꯁꯣꯝꯗ ꯆꯪꯁꯤꯜꯂꯛꯎ꯫" ꯁꯅꯥꯅꯨꯁꯨ ꯆꯪꯁꯤꯜꯂꯛꯂꯝꯃꯤ꯫ ꯃꯇꯝ ꯑꯗꯨꯗ ꯃꯖꯥ ꯏꯕꯨꯡꯉꯣ ꯊꯧꯕꯒꯤ ꯑꯁꯦꯡꯕ ꯃꯁꯛ ꯁꯅꯥꯅꯨꯅ ꯎꯔꯝꯃꯤ꯫ ꯃꯖꯥ ꯏꯕꯨꯡꯉꯣ ꯊꯧꯕ ꯑꯗꯨ ꯉꯍꯥꯟꯈꯩ ꯃꯇꯝꯗꯗꯤ ꯑꯣꯛꯀꯤ ꯃꯀꯣꯛ ꯑꯣꯏꯕ ꯑꯗꯨ ꯉꯁꯤꯗꯤ ꯇꯁꯦꯡ ꯇꯁꯦꯡꯕ ꯇꯥꯏꯕꯪ ꯃꯤꯑꯣꯏꯕꯒꯤ ꯃꯀꯣꯛ ꯑꯣꯏꯔꯝꯃꯤ꯫ "ꯃꯖꯥ ꯏꯕꯨꯡꯉꯣ, ꯅꯪꯗꯤ ꯑꯣꯛꯀꯤ ꯃꯀꯣꯛ ꯄꯥꯜꯂꯝꯗ꯭ꯔꯦꯅ?" "ꯑꯩꯁꯦ ꯑꯁꯦꯡꯕ ꯇꯥꯏꯕꯪ ꯃꯤꯑꯣꯏꯕꯅꯤ ꯁꯅꯥꯅꯨ꯫ ꯃꯇꯝ ꯀꯨꯏꯔꯕꯒꯤ ꯃꯃꯥꯡꯗ ꯑꯩꯁꯦ ꯃꯥꯏꯕꯤ ꯑꯃꯈꯛꯀꯤ ꯁꯥꯞ ꯐꯪꯈꯤ꯫" "ꯀꯔꯤ ꯑꯁꯣꯏꯕ ꯊꯕꯛ ꯇꯧꯔꯨꯕꯒꯤ ꯁꯥꯞꯅꯣ?" "ꯑꯩꯅ ꯌꯥꯝꯅ ꯑꯉꯥꯡ ꯑꯣꯏꯔꯤꯉꯩ ꯃꯇꯝꯗ ꯑꯩꯕꯨ ꯄꯣꯛꯄ ꯄꯥꯕꯨꯡꯅ ꯃꯤꯇ꯭ꯔꯪꯒꯤ ꯁꯛꯇꯤꯒꯤ ꯃꯔꯝꯗ ꯑꯩꯉꯣꯟꯗ ꯋꯥꯔꯤ ꯀꯌꯥ ꯂꯤꯔꯝꯈꯤ꯫ ꯃꯇꯝ ꯈꯔꯒꯤ ꯃꯇꯨꯡꯗ ꯄꯥꯕꯨꯡꯗꯤ ꯑꯗꯨꯃꯛ ꯂꯩꯈꯤꯗ꯭ꯔꯦ꯫ ꯃꯗꯨꯗꯒꯤ ꯑꯩꯅ ꯃꯥꯏꯕꯤ ꯑꯗꯨꯒꯤ ꯃꯅꯥꯛꯇ ꯆꯠꯇꯨꯅ ꯃꯤꯇ꯭ꯔꯪꯒꯤ ꯁꯛꯇꯤ ꯄꯤꯕꯤꯅꯕ ꯍꯥꯏꯖꯈꯤ꯫ ꯃꯗꯨꯗ ꯃꯥꯏꯕꯤ ꯑꯗꯨꯅ ꯑꯩꯉꯣꯟꯗ ꯁꯥꯞ ꯇꯧꯔꯛꯈꯤꯕꯅꯤ꯫" "ꯑꯗꯨꯗꯤ ꯃꯖꯥ ꯏꯕꯨꯡꯉꯣꯁꯨ ꯁꯥꯞ ꯑꯃꯒ ꯂꯣꯏꯅꯅ ꯍꯤꯡꯂꯤꯕ ꯑꯣꯏꯔꯦ?" "ꯃꯁꯤꯒꯤ ꯋꯥꯐꯝꯁꯤ ꯇꯣꯛꯂꯁꯤ꯫ ꯑꯩꯅ ꯅꯪꯕꯨ ꯃꯐꯝ ꯑꯁꯤꯗ ꯀꯧꯔꯤꯕꯁꯤ ꯑꯇꯩꯒꯤ ꯅꯠꯇꯦ꯫ ꯉꯁꯤꯒꯤ ꯅꯨꯃꯤꯠ ꯑꯁꯤꯗꯒꯤ ꯅꯪꯕꯨ ꯑꯩꯅ ꯅꯤꯡꯇꯝꯕ ꯄꯤꯔꯦ ꯍꯥꯏꯅ ꯈꯪꯍꯟꯅꯤꯡꯕꯒꯤꯅꯤ꯫" "ꯑꯗꯣ ꯅꯤꯡꯇꯝꯕ ꯄꯤꯔꯁꯨ ꯑꯩꯗꯤ ꯊꯥ ꯃꯊꯛ ꯑꯁꯤꯗꯒꯤ ꯃꯥꯂꯦꯝ ꯄ꯭ꯔꯤꯊꯤꯕꯤ ꯑꯁꯤꯗ ꯆꯣꯡꯊꯕ ꯌꯥꯗꯕꯅꯤꯅ ꯀꯃꯥꯏꯅ ꯇꯧꯗꯣꯏꯕ?" "ꯃꯗꯨꯒꯤꯗꯤ ꯑꯩ ꯈꯪꯗ꯭ꯔꯦ꯫ ꯑꯗꯨꯕꯨ ꯑꯩꯅ ꯅꯪꯕꯨꯗꯤ ꯅꯤꯡꯇꯝꯕ ꯄꯤꯔꯦ꯫" ꯑꯁꯨꯝꯅ ꯃꯖꯥ ꯏꯕꯨꯡꯉꯣ ꯊꯧꯕꯅ ꯁꯅꯥꯅꯨꯕꯨ ꯁꯅꯥ ꯀꯣꯅꯨꯡꯒꯤ ꯁꯦꯕꯥꯔꯤ ꯑꯣꯏꯔꯤꯕ ꯑꯗꯨꯗꯒꯤ ꯊꯥꯗꯣꯛꯂꯝꯃꯤ꯫ ꯑꯗꯨꯕꯨ ꯃꯈꯣꯏ ꯑꯅꯤ ꯊꯦꯡꯅꯕ ꯈꯨꯗꯤꯡ ꯋꯥꯔꯤ ꯀꯌꯥ ꯁꯥꯟꯅꯔꯝꯃꯤ꯫ ꯃꯖꯥ ꯏꯕꯨꯡꯉꯣꯅꯁꯨ ꯃꯥꯒꯤ ꯍꯧꯈ꯭ꯔꯕ ꯋꯥꯔꯤ ꯑꯗꯨ ꯁꯅꯥꯅꯨꯗ ꯂꯤꯔꯝꯃꯤ꯫ ꯑꯗꯨꯒ ꯁꯅꯥꯅꯨꯅꯁꯨ ꯃꯥꯒꯤ ꯍꯧꯈ꯭ꯔꯕ ꯋꯥꯔꯤ ꯃꯖꯥ ꯏꯕꯨꯡꯉꯣꯗ ꯂꯤꯔꯝꯃꯤ꯫ ꯑꯁꯨꯝꯅ ꯃꯖꯥ ꯏꯕꯨꯡꯉꯣ ꯊꯧꯕ ꯑꯃꯗꯤ ꯁꯅꯥꯅꯨ ꯃꯈꯣꯏ ꯑꯅꯤꯅ ꯍꯟꯗꯛ ꯃꯔꯛ ꯌꯥꯝꯅ ꯅꯛꯅ ꯂꯣꯏꯅꯔꯛꯄꯒꯤ ꯃꯑꯣꯡ ꯇꯧꯔꯛꯄ ꯑꯗꯨꯗ ꯂꯂꯩꯃꯅ ꯆꯤꯡꯅꯔꯗꯨꯅ ꯃꯥꯒꯤ ꯃꯤ ꯊꯥꯗꯣꯛꯇꯨꯅ ꯇꯨꯃꯤꯟꯅ ꯌꯦꯡꯍꯜꯂꯝꯃꯤ꯫ ꯅꯣꯡꯃ ꯅꯨꯡꯗꯥꯡ ꯑꯃꯈꯛꯅꯤ, ꯃꯖꯥ ꯏꯕꯨꯡꯉꯣ ꯊꯧꯕ ꯑꯃꯗꯤ ꯁꯅꯥꯅꯨ ꯃꯈꯣꯏ ꯑꯅꯤꯅ ꯅꯣꯛ ꯅꯣꯛꯇꯨꯅ ꯋꯥꯔꯤ ꯁꯥꯟꯅꯔꯤꯉꯩ, ꯂꯂꯩꯃꯒꯤ ꯀꯛꯆꯦꯡ ꯃꯅꯥꯏ ꯑꯃꯈꯛꯅ ꯎꯗꯨꯅ ꯂꯂꯩꯃꯒꯤ ꯃꯅꯥꯛꯇ ꯂꯥꯛꯇꯨꯅ ꯑꯁꯨꯝꯅ ꯄꯥꯎ ꯇꯝꯂꯝꯃꯤ꯫ "ꯁꯅꯥ ꯏꯕꯦꯝꯃ, ꯑꯩꯈꯣꯏꯅ ꯈꯪꯗꯕꯒꯤ ꯋꯥꯅꯤ, ꯃꯖꯥ ꯏꯕꯨꯡꯉꯣ ꯊꯧꯕ ꯑꯁꯦ ꯑꯁꯦꯡꯕ ꯇꯥꯏꯕꯪ ꯃꯤꯑꯣꯏꯕꯅꯤ꯫ ꯍꯧꯖꯤꯛ ꯅꯨꯡꯗꯥꯡ ꯑꯁꯤꯗ ꯃꯥꯒ ꯁꯅꯥꯅꯨꯒ ꯋꯥꯔꯤ ꯁꯥꯟꯅꯍꯧꯋꯤ꯫ ꯃꯗꯨꯗ ꯃꯖꯥ ꯏꯕꯨꯡꯉꯣꯒꯤ ꯃꯀꯣꯛ ꯑꯗꯣ ꯇꯥꯏꯕꯪ ꯃꯤꯑꯣꯏꯕꯒꯤ ꯃꯀꯣꯛ ꯑꯣꯏꯍꯧꯋꯤ꯫ ꯑꯩꯅ ꯈꯟꯕꯗ ꯃꯖꯥ ꯏꯕꯨꯡꯉꯣ ꯊꯧꯕꯒꯤ ꯃꯀꯣꯛ ꯑꯁꯦ ꯑꯌꯨꯛ ꯅꯨꯡꯊꯤꯜꯗꯅ ꯑꯣꯛꯀꯤ ꯃꯀꯣꯛ ꯑꯣꯏꯕ, ꯑꯗꯨꯒ ꯅꯨꯡꯗꯥꯡ ꯅꯨꯡꯗꯥꯡꯗꯅ ꯇꯥꯏꯕꯪ ꯃꯤꯑꯣꯏꯕꯒꯤ ꯃꯀꯣꯛ ꯑꯣꯏꯕ ꯃꯥꯜꯂꯤ꯫" ꯑꯣ, ꯂꯝꯗꯝ ꯑꯁꯤꯒꯤ ꯃꯖꯥ ꯏꯕꯨꯡꯉꯣꯅ ꯃꯥꯒꯤ ꯃꯤꯌꯥꯝ ꯑꯃꯗꯤ ꯐꯝꯅꯥꯏꯕꯁꯤꯡꯗ ꯌꯥꯝꯅ ꯆꯥꯎꯕ ꯑꯔꯣꯠꯄ ꯑꯃ ꯊꯝꯂꯤꯕ ꯑꯣꯏꯔꯦ꯫ ꯈꯪꯅꯤꯗꯅ, ꯃꯥ ꯃꯃꯤꯠ ꯊꯤꯠꯅ ꯌꯦꯡꯁꯅꯨ, ꯑꯩꯅ ꯀꯔꯤ ꯇꯧꯕ ꯉꯝꯕꯒꯦ ꯍꯥꯏꯕꯗꯣ꯫ ꯑꯁꯨꯝꯅ ꯂꯂꯩꯃꯅ ꯃꯄꯨꯛꯅꯤꯡꯗ ꯃꯖꯥ ꯏꯕꯨꯡꯉꯣ ꯊꯧꯕ ꯑꯃꯗꯤ ꯁꯅꯥꯅꯨꯕꯨ ꯌꯦꯛꯇꯨꯅ ꯊꯝꯈꯤꯔꯝꯃꯤ꯫ ꯅꯨꯃꯤꯠ ꯑꯗꯨꯗꯒꯤ ꯍꯧꯅ ꯂꯂꯩꯃꯅ ꯃꯖꯥ ꯏꯕꯨꯡꯉꯣ ꯊꯧꯕꯒꯤ ꯃꯔꯝꯗ ꯃꯌꯥꯝꯗ ꯀꯩ ꯀꯩꯅꯣ ꯃꯤꯋꯥ ꯌꯥꯝꯅ ꯁꯟꯗꯣꯛꯂꯝꯃꯤ꯫ ꯃꯖꯥ ꯏꯕꯨꯡꯉꯣ ꯊꯧꯕ ꯑꯗꯨ ꯃꯁꯛ ꯊꯤꯕ ꯇꯥꯏꯕꯪ ꯃꯤꯑꯣꯏꯕꯅꯤ ꯍꯥꯏꯅ ꯁꯟꯗꯣꯛꯄ ꯑꯗꯨꯅ ꯃꯌꯥꯝꯒꯤ ꯅꯥꯀꯣꯡ ꯌꯧꯈꯤ꯫ ꯃꯐꯝ ꯑꯗꯨꯗ ꯂꯩꯔꯤꯕ ꯃꯤꯑꯣꯏ ꯈꯔꯅ ꯍꯥꯏꯅꯩ ꯃꯗꯨꯗꯤ ꯃꯖꯥ ꯏꯕꯨꯡꯉꯣ ꯊꯧꯕꯅ ꯇꯥꯏꯕꯪ ꯃꯤꯑꯣꯏꯕ ꯑꯣꯏꯔꯝꯕꯗꯒꯤ ꯑꯣꯛꯀꯤ ꯃꯀꯣꯛ ꯑꯣꯏꯕ ꯖꯤꯕ ꯑꯃ ꯑꯣꯏꯔꯤꯕ ꯑꯗꯨ ꯁꯅꯥꯅꯨꯅ ꯁꯥꯞ ꯇꯧꯕꯗꯒꯤ ꯑꯣꯏꯍꯟꯕꯅꯤ ꯍꯥꯏꯗꯨꯅ꯫ ꯅꯣꯡꯃ ꯅꯨꯃꯤꯠ ꯑꯃꯅꯤ ꯁꯅꯥꯅꯨꯅ ꯂꯩꯀꯣꯜꯗ ꯂꯩ ꯏꯁꯤꯡ ꯆꯥꯏꯗꯨꯅ ꯂꯩꯔꯤꯉꯩ ꯂꯂꯩꯃꯗꯨ ꯃꯥꯒꯤ ꯅꯥꯛꯇ ꯂꯥꯛꯂꯝꯃꯤ꯫ "ꯁꯅꯥꯅꯨ, ꯅꯪꯁꯦ ꯃꯐꯝ ꯑꯁꯤꯒꯤ ꯖꯤꯕ ꯅꯠꯇꯦ꯫ ꯑꯗꯨꯅ ꯅꯪꯒꯤ ꯍꯧꯔꯛꯐꯝ ꯃꯥꯂꯦꯝ ꯄ꯭ꯔꯤꯊꯤꯕꯤꯗ ꯆꯠꯈ꯭ꯔꯣ꯫ ꯅꯃꯥꯏ ꯏꯀꯥꯏꯕ ꯈꯪꯗꯕ꯭ꯔꯣ? ꯅꯪꯅ ꯍꯧꯖꯤꯛ ꯐꯥꯎꯕ ꯁ꯭ꯋꯥꯏꯁꯤꯗ ꯂꯩꯔꯤꯕꯁꯤꯕꯣ?" "ꯅꯪꯅ ꯍꯥꯏꯗ꯭ꯔꯕꯁꯨ ꯑꯩꯅ ꯍꯦꯟꯅ ꯃꯥꯂꯦꯝ ꯄ꯭ꯔꯤꯊꯤꯕꯤꯗ ꯍꯟꯅꯤꯡꯂꯤꯕꯅꯤ꯫ ꯑꯗꯨꯕꯨ ꯍꯟꯅꯅꯕ ꯂꯝꯕꯤ ꯂꯩꯇꯕꯅ ꯃꯐꯝ ꯑꯁꯤꯗ ꯂꯩꯔꯤꯕ ꯑꯁꯤꯅꯤ꯫" "ꯊꯥ ꯑꯁꯤꯗꯒꯤ ꯀꯣꯛ ꯆꯣꯟꯊꯈꯣ ꯌꯥꯗ꯭ꯔꯣ? ꯅꯪꯅ ꯃꯐꯝ ꯑꯁꯤꯗ ꯂꯩꯔꯤꯕ ꯃꯈꯩ ꯑꯩ ꯅꯨꯡꯉꯥꯏꯐꯝ ꯁꯨꯡꯈꯪ ꯈꯪꯂꯔꯣꯏꯌꯦ꯫ ꯅꯪ ꯌꯥꯝꯅ ꯊꯨꯅ ꯄ꯭ꯔꯤꯊꯤꯕꯤꯗ ꯍꯟꯈ꯭ꯔꯣ꯫" "ꯀꯔꯝꯅ ꯍꯟꯗꯣꯏꯅꯣ? ꯑꯩꯕꯨ ꯏꯁꯥ ꯄꯥꯟꯕ ꯎꯆꯦꯛꯅꯦꯅꯔ ꯄꯥꯏꯊꯅꯤ ꯍꯥꯏꯕꯁꯨ ꯅꯠꯇꯦ꯫" ꯑꯁꯥꯎꯕ ꯑꯃꯒ ꯂꯣꯏꯅꯅ ꯂꯂꯩꯃꯅ ꯁꯅꯥꯅꯨꯕꯨ ꯃꯈꯥꯗ ꯏꯟꯊꯒꯦ ꯇꯧꯏ꯫ ꯑꯗꯨꯕꯨ ꯁꯅꯥꯅꯨꯅ ꯈꯖꯤꯛ ꯆꯠꯊꯣꯛꯈꯤꯕꯅ ꯍꯥꯟꯕꯅ ꯂꯂꯩꯃ ꯑꯣꯏꯅ ꯃꯈꯥꯗ ꯇꯥꯈꯤꯔꯝꯃꯤ꯫ ꯁꯅꯥꯅꯨꯁꯨ ꯈꯣꯡꯐꯝ ꯆꯥꯍꯧꯗꯕꯗꯒꯤ ꯂꯂꯩꯃꯒ ꯃꯥꯒ ꯇꯨꯡꯊ ꯃꯥꯡꯊ ꯃꯥꯂꯦꯝ ꯄ꯭ꯔꯤꯊꯤꯕꯤꯗ ꯇꯥꯔꯛꯂꯝꯃꯤ꯫ ꯑꯁꯨꯝꯅ ꯃꯈꯥꯗ ꯇꯥꯔꯛꯄꯅ ꯁꯅꯥꯅꯨꯗꯤ ꯂꯩꯆꯤꯜ ꯅꯣꯡꯐꯥꯏꯒꯤ ꯃꯆꯥ ꯏꯕꯦꯝꯃ ꯊꯣꯏꯕꯤꯒꯤ ꯃꯅꯥꯛꯇ ꯇꯥꯔꯛꯂꯝꯃꯤ꯫ ꯑꯗꯨꯒ ꯂꯂꯩꯃꯅ ꯂꯩꯆꯤꯜꯒꯤ ꯀꯨꯌꯣꯝ ꯑꯗꯨ ꯂꯥꯟꯊꯣꯛꯂꯒ ꯃꯥꯂꯦꯝ ꯄ꯭ꯔꯤꯊꯤꯕꯤ ꯌꯧꯅ ꯇꯥꯔꯛꯂꯝꯃꯤ꯫ ꯃꯥꯅ ꯇꯥꯔꯛꯂꯤꯕ ꯃꯄꯥ ꯑꯗꯨ ꯑꯇꯩꯒꯤ ꯅꯠꯇꯦ, ꯆꯥꯎꯕ ꯑꯃꯗꯤ ꯊꯣꯏꯅꯨꯒꯤ ꯍꯦꯛ ꯃꯌꯨꯝ ꯑꯗꯨꯗꯅꯤ꯫ ꯁꯨꯃꯥꯡ ꯃꯇꯣꯜꯗ ꯄꯣꯠ ꯑꯃ ꯇꯥꯔꯛꯄꯒꯤ ꯃꯈꯣꯜ ꯇꯥꯕ ꯑꯗꯨꯗ ꯆꯥꯎꯕꯒ ꯀꯨꯁꯨꯝꯒ ꯊꯣꯔꯛꯇꯨꯅ ꯌꯦꯡꯉꯤ꯫ ꯂꯂꯩꯃꯗꯨ ꯍꯧꯖꯤꯛꯇꯤ ꯃꯁꯥ ꯄꯨꯝꯕ ꯍꯧꯗꯣꯡꯒꯤ ꯁꯛꯇꯝꯗ ꯂꯩꯔꯝꯃꯤ꯫ ꯑꯦ, ꯍꯧꯗꯣꯡꯅꯤꯅꯦ꯫ ꯀꯗꯥꯏꯗꯒꯤ ꯍꯧꯗꯣꯡꯅꯣ ꯁꯤꯗꯤ? ꯑꯩꯁꯨ ꯈꯪꯗꯦ, ꯂꯩꯀꯥꯏ ꯀꯣꯏꯆꯠ ꯆꯠꯄ ꯍꯧꯗꯣꯡ ꯑꯣꯏꯔꯝꯒꯅꯤ꯫ ꯑꯗꯨ ꯅꯠꯇ꯭ꯔꯒ ꯑꯩꯈꯣꯏꯒꯤ ꯃꯥꯡꯈ꯭ꯔꯕ ꯏꯆꯥꯅꯨꯄꯤ ꯁꯅꯥꯅꯨꯒꯤ ꯄꯥꯎ ꯄꯨꯔꯛꯄ ꯍꯧꯗꯣꯡ ꯑꯣꯏꯕ ꯖꯥꯠꯂꯣ? ꯅꯨꯡꯕꯨ ꯅꯨꯡꯁꯤꯅꯦ ꯍꯧꯗꯣꯡ ꯑꯁꯤꯒꯤ ꯃꯁꯛꯁꯦ꯫ ꯑꯁꯤ ꯍꯥꯏꯗꯨꯅ ꯆꯥꯎꯕꯅ ꯍꯧꯗꯣꯡ ꯂꯂꯩꯃ ꯑꯗꯨꯒꯤ ꯃꯀꯣꯛꯇ ꯅꯨꯡꯁꯤꯅ ꯅꯥꯟꯊꯕꯤꯔꯝꯃꯤ꯫ ꯂꯂꯩꯃꯁꯨ ꯏꯈꯪ ꯈꯪꯍꯧꯗꯅ ꯃꯥꯒꯤ ꯃꯁꯥꯗ ꯆꯥꯎꯕ ꯑꯃꯗꯤ ꯀꯨꯁꯨꯝꯕꯨ ꯅꯨꯡꯁꯤꯕꯒꯤ ꯏꯅꯣꯠ ꯐꯥꯎꯔꯛꯂꯝꯃꯤ꯫ ꯍꯧꯗꯣꯡ ꯂꯂꯩꯃ ꯃꯄꯨꯛꯅꯤꯡꯗ ꯑꯁꯨꯝꯅ ꯈꯜꯂꯤ, "ꯑꯩꯅ ꯑꯃꯨꯛ ꯍꯟꯅ ꯊꯥꯒꯤ ꯂꯩꯕꯥꯛꯇ ꯍꯟꯕ ꯍꯥꯏꯕꯁꯤꯗꯤ ꯀꯩꯁꯨ ꯑꯣꯏꯊꯣꯛꯂꯔꯣꯏ꯫ ꯀꯝꯗꯧꯅꯁꯨ ꯍꯜꯂꯨꯅꯤ ꯑꯁꯨꯛ ꯋꯥꯡꯈ꯭ꯔꯕ ꯃꯐꯝ ꯑꯗꯨꯗ? ꯌꯨꯝꯕꯨ ꯃꯇꯩ ꯃꯅꯥꯎ ꯑꯁꯤꯁꯨ ꯃꯕꯨꯛ ꯌꯥꯝꯅ ꯐꯅ ꯎꯏ꯫ ꯐꯔꯦꯗ, ꯑꯩ ꯃꯈꯣꯏꯒꯤ ꯃꯅꯥꯛꯇ ꯑꯗꯨꯃꯛ ꯂꯩꯔꯒꯦ꯫" ꯑꯁꯨꯝꯅ ꯅꯨꯃꯤꯠ ꯑꯗꯨꯗꯒꯤ ꯍꯧꯅ ꯍꯧꯗꯣꯡ ꯂꯂꯩꯃ ꯑꯗꯨ ꯆꯥꯎꯕ ꯑꯃꯗꯤ ꯊꯣꯏꯅꯨꯒꯤ ꯃꯅꯥꯛꯇ ꯂꯩꯈꯤꯔꯝꯃꯤ꯫ ꯆꯥꯎꯕ ꯑꯃꯗꯤ ꯊꯣꯏꯅꯨꯅꯁꯨ ꯂꯂꯩꯃꯕꯨ ꯌꯥꯝꯅ ꯂꯨꯅ ꯆꯥꯟꯅ ꯅꯨꯡꯁꯤꯅ ꯇꯧꯕꯤꯔꯝꯃꯤ꯫ ꯁꯣꯝꯗ ꯊꯥꯒꯤ ꯂꯩꯕꯥꯛꯇꯅꯤ꯫ ꯁꯅꯥꯅꯨꯗꯨ ꯃꯖꯥꯏꯕꯦꯝꯃ ꯊꯣꯏꯕꯤꯒꯤ ꯃꯇꯦꯡꯅ ꯊꯥꯒꯤ ꯂꯩꯕꯥꯛ ꯑꯃꯨꯛ ꯌꯧꯔꯛꯂꯝꯃꯤ꯫ ꯃꯥꯅ ꯃꯐꯝ ꯑꯗꯨ ꯍꯦꯛ ꯌꯧꯕꯒ ꯃꯖꯥꯏꯕꯨꯡꯉꯣ ꯊꯧꯕꯗ ꯂꯂꯩꯃ ꯃꯈꯣꯏ ꯑꯅꯤꯒꯤ ꯊꯧꯗꯣꯛ ꯑꯗꯨꯒꯤ ꯃꯇꯥꯡꯗ ꯋꯥꯔꯤ ꯂꯣꯏꯅ ꯂꯤꯊꯣꯛꯂꯝꯃꯤ꯫ ꯋꯥꯔꯤ ꯑꯗꯨ ꯇꯥꯔꯕ ꯃꯇꯨꯡꯗ ꯃꯖꯥꯏꯕꯨꯡꯉꯣ ꯊꯧꯕꯅ ꯁꯨꯝꯅ ꯍꯥꯏꯔꯝꯃꯤ꯫ ꯁꯅꯥꯅꯨ, ꯍꯧꯖꯤꯛꯇꯤ ꯅꯪꯒꯤ ꯌꯦꯛꯅꯕꯤ ꯂꯂꯩꯃꯁꯨ ꯑꯃꯨꯛ ꯍꯟꯅ ꯊꯥꯒꯤ ꯂꯩꯕꯥꯛ ꯑꯁꯤꯗ ꯂꯥꯛꯇꯔꯣꯏ꯫ ꯑꯩꯒꯤ ꯇꯥꯂꯣꯏ ꯑꯣꯏꯒꯗꯕꯤ ꯃꯥꯅ ꯃꯥꯡꯈ꯭ꯔꯕꯗ ꯅꯪꯅ ꯃꯍꯨꯠ ꯁꯤꯟꯕꯤꯔꯣ꯫ ꯑꯩꯈꯣꯏ ꯑꯅꯤ ꯂꯨꯍꯣꯡꯗꯨꯅ ꯄꯨꯟꯁꯤ ꯂꯩꯄꯨꯟ ꯁꯦꯝꯂꯁꯤ꯫ ꯃꯖꯥꯏꯕꯨꯡꯉꯣꯅ ꯇꯥꯛꯄꯤꯔꯤꯕꯗꯣ ꯑꯩꯒꯤꯗꯃꯛꯇꯗꯤ ꯂꯥꯏꯕꯛ ꯐꯕꯅꯤ꯫ ꯄꯨꯟꯁꯤ ꯆꯨꯞꯄ ꯃꯖꯥꯏꯕꯨꯡꯉꯣꯒꯤ ꯁꯦꯕꯥ ꯐꯪꯖꯒꯦ꯫ ꯑꯁꯨꯝꯅ ꯃꯖꯥꯏꯕꯨꯡꯉꯣ ꯊꯧꯕ ꯑꯃꯗꯤ ꯁꯅꯥꯅꯨ ꯄꯨꯟꯁꯤ ꯂꯩꯄꯨꯟ ꯁꯦꯝꯗꯨꯅ ꯅꯨꯡꯉꯥꯏꯅ ꯄꯥꯟꯈꯤꯔꯝꯃꯤ꯫